ꯁꯤꯗ ꯑꯃꯗꯤ ꯂꯩꯌꯦ, ꯄ꯭ꯔꯖꯥꯅ ꯇꯧꯕꯅ, ꯃꯆꯥꯅ ꯇꯧꯕꯅ "ꯑꯦ, ꯙꯨꯠ" ꯍꯥꯏꯕ, ꯑꯆꯧꯕꯅ ꯇꯧꯕꯅ "ꯁꯣꯔꯤ" ꯍꯥꯏꯕꯒꯤ ꯐꯤꯕꯝꯁꯤꯗ, ꯈꯥꯡ ꯇꯨꯄꯤ ꯎꯄꯛꯇꯕ, ꯑꯩꯈꯣꯏꯒꯤ ꯍꯦꯜꯃꯦꯠ ꯎꯄꯛꯇꯕ, ꯑꯗꯨꯒꯤꯅ ꯐꯥꯏꯟ ꯇꯧꯕ꯫ ꯑꯗꯨꯗꯒꯤ ꯃꯤ ꯍꯦꯟꯅ ꯇꯣꯡꯕ ꯒꯥꯔꯤ ꯃꯆꯥꯗ, ꯑꯗꯨꯒꯤꯅ ꯐꯥꯏꯟ ꯇꯧꯕ꯫ ꯑꯗꯨꯗꯒꯤ ꯒꯥꯔꯤ ꯃꯅꯨꯡꯗ ꯊꯧꯅ ꯊꯧꯅ ꯐꯣꯟ ꯇꯧꯕ, ꯑꯗꯨꯒꯤ ꯍꯥꯏꯗꯤ ꯑꯀꯥꯏ ꯑꯇꯣꯏ ꯈꯔ ꯑꯥꯏꯟꯅ ꯌꯥꯗꯕ ꯊꯕꯛ ꯇꯧꯕꯁꯦ ꯄꯨꯂꯤꯁꯃꯦꯟ ꯑꯃꯅ ꯑꯅꯤꯅ ꯐꯥꯔꯒ ꯗꯟꯗꯤ ꯄꯤꯕ ꯉꯝꯃꯦꯕ꯫ ꯋꯦꯔꯦꯁ ꯂꯝꯕꯤ ꯀꯣꯡꯀꯨꯠ ꯃꯌꯥꯝ ꯑꯃ ꯀꯣꯡꯀꯨꯠ, ꯀꯣꯡꯀꯨꯠ, ꯀꯣꯡꯀꯨꯠ ꯂꯩꯗꯅ, ꯑꯗꯨꯗ ꯊꯦꯡꯒꯥꯏꯅꯗꯅ, ꯑꯗꯨꯒꯤ ꯃꯤ ꯁꯤꯔꯤꯕꯁꯦ, ꯑꯁꯤꯒꯤꯗꯤ ꯀꯅꯥꯅ ꯔꯦꯁꯄꯣꯟꯁꯤꯕꯜ ꯂꯧꯅꯤ? ꯑꯣꯀꯦ꯫ ꯁꯤꯒꯨꯝꯕ ꯄ꯭ꯔꯖꯥꯅ ꯆꯠꯄ ꯃꯩ ꯊꯥꯟꯗꯕꯒꯤ, ꯏꯁꯤꯡ ꯐꯪꯍꯟꯗꯕꯒꯤ, ꯂꯝꯕꯤ ꯁꯦꯝꯗꯕꯒꯤ, ꯇꯣꯂꯣꯞ ꯄꯤꯗꯕꯒꯤ, ꯑꯗꯨꯗꯒꯤ ꯌꯨꯝꯂꯩ ꯀꯩꯔꯩ ꯐꯍꯟꯗꯕꯒꯤ, ꯂꯥꯟ ꯂꯣꯏꯁꯤꯟꯗꯕꯒꯤ, ꯄꯨꯝꯅꯃꯛ ꯑꯁꯤꯒꯤ ꯔꯦꯁꯄꯣꯟꯁꯤꯕꯤꯂꯤꯇꯤꯁꯤ ꯒꯚꯔꯟꯃꯦꯟꯅꯦꯕ꯫ ꯑꯗꯣ ꯒꯚꯔꯟꯃꯦꯟꯗꯤ ꯀꯔꯤꯝ ꯇꯧꯕ ꯌꯥꯗꯦꯅ ꯂꯩꯗꯧꯔꯤꯕ꯭ꯔꯥ? ꯄ꯭ꯔꯖꯥ ꯑꯩꯈꯣꯏꯅ ꯁꯣꯟꯕꯒꯤꯅꯤ꯫ ꯒꯚꯔꯟꯃꯦꯟꯁꯤꯁꯨ ꯗꯣꯛꯇ ꯐꯝꯍꯟꯒꯗꯕꯅꯤ, ꯍꯥꯏ ꯀꯣꯔꯠꯇ, ꯁꯨꯄ꯭ꯔꯤꯝ ꯀꯣꯔꯠꯇ ꯆꯤꯡꯈꯠꯂꯦꯔꯒ꯫ ꯑꯗꯨꯅ ꯍꯥꯏꯔꯤ ꯑꯩꯈꯣꯏꯒꯤ ꯂꯤꯗꯔꯁꯤꯡꯅꯁꯨ ꯑꯗꯨꯝ ꯃꯈꯣꯏꯒꯤ ꯑꯣꯏꯕ ꯄꯕ꯭ꯂꯤꯛ ꯁ꯭ꯄꯤꯆ ꯄꯤꯕ ꯃꯇꯝ ꯑꯃꯗꯤ ꯃꯦꯗꯤꯌꯥ ꯁ꯭ꯄꯤꯆ ꯄꯤꯕ ꯃꯇꯝꯗꯁꯨ ꯑꯗꯨꯃꯛ ꯑꯩꯈꯣꯏꯒꯤ ꯃꯅꯤꯄꯨꯔꯗ ꯁꯥꯟꯇꯤꯁꯦ ꯇꯞꯅ ꯇꯞꯅ ꯍꯟꯖꯤꯜꯂꯛꯑꯦ ꯍꯥꯏꯕ ꯋꯥꯐꯝꯁꯦ ꯑꯩꯈꯣꯏꯒꯤ ꯌꯥꯝꯅ ꯇꯣꯏꯅ ꯁꯤꯖꯤꯟꯅꯕ ꯋꯥꯍꯩ ꯑꯃꯈꯛꯅꯤ ꯑꯣꯏꯔꯤꯕꯁꯦ꯫ ꯑꯗꯨꯕꯨ ꯁꯥꯟꯇꯤ ꯍꯟꯖꯤꯜꯂꯛꯏ ꯍꯥꯏꯕꯁꯤ ꯀꯔꯝꯅ ꯁꯥꯟꯇꯤ ꯍꯟꯖꯤꯜꯂꯛꯏꯕꯅꯣ? ꯑꯩꯈꯣꯏ ꯅꯣꯡꯃꯩ ꯀꯥꯞꯄ ꯂꯦꯞꯈꯤꯕꯁꯤꯅ ꯁꯥꯟꯇꯤ ꯍꯟꯖꯤꯜꯂꯛꯄꯒꯤ ꯁ꯭ꯇꯦꯞꯁꯤꯡ ꯑꯣꯏꯒꯗꯧꯔꯤꯕ꯭ꯔꯥ ꯍꯥꯏꯕ ꯋꯥꯐꯝꯁꯤꯅꯤ ꯄ꯭ꯔꯖꯥ ꯃꯤꯌꯥꯝꯗ ꯑꯩꯈꯣꯏꯒꯤ ꯆꯃꯝꯅꯔꯒ ꯂꯩꯔꯤꯕꯁꯤ꯫ ꯃꯔꯨꯑꯣꯏꯅ ꯑꯩꯈꯣꯏ ꯅꯦꯁꯅꯦꯜ ꯍꯥꯏꯋꯦꯁꯤꯡꯁꯦ ꯍꯧꯖꯤꯛ ꯐ꯭ꯔꯤ ꯃꯨꯚꯃꯦꯟ ꯌꯥꯗ꯭ꯔꯤꯕꯅꯤ꯫ ꯑꯗꯨ ꯑꯣꯏꯇꯥꯔꯒꯗꯤ ꯁꯥꯟꯇꯤ ꯍꯟꯖꯤꯜꯂꯛꯄꯁꯤꯗ ꯐ꯭ꯔꯤ ꯃꯨꯚꯃꯦꯟ ꯌꯥꯕꯁꯤꯁꯨ ꯁꯥꯟꯇꯤ ꯍꯟꯖꯤꯜꯂꯛꯄꯒꯤ ꯑꯩꯈꯣꯏ ꯈꯣꯡꯊꯥꯡ ꯑꯃꯈꯛ ꯑꯣꯏꯗꯣꯏꯅꯤ꯫ ꯑꯗꯨꯕꯨ ꯐ꯭ꯔꯤ ꯃꯨꯚꯃꯦꯟꯁꯦ ꯍꯧꯖꯤꯛꯃꯛ ꯌꯥꯗ꯭ꯔꯤꯕꯅꯤ꯫ ꯄꯥꯕꯨꯡ ꯀꯃꯥꯏꯅ ꯊꯝꯕꯤꯅꯤꯡꯉꯤ ꯑꯍꯥꯟꯕꯒꯤ ꯑꯣꯏꯅ? ꯌꯥꯝꯅ ꯐꯖꯕ ꯇꯣꯄꯤꯛꯅꯤ꯫ ꯑꯩꯈꯣꯏꯒꯤ ꯍꯧꯖꯤꯛ ꯂꯩꯔꯤꯕ ꯃꯅꯤꯄꯨꯔꯒꯤ ꯆꯍꯤ 2 ꯃꯈꯥꯏ ꯐꯥꯔꯛꯀꯗꯧꯔꯕ, ꯑꯗ ꯈꯨꯟꯇꯥꯛ ꯂꯥꯟꯁꯤꯕꯒꯤ ꯃꯑꯣꯡꯗ ꯂꯩꯔꯕ, ꯑꯃꯒ ꯑꯃꯒ ꯆꯪꯅꯗ꯭ꯔꯕ, ꯂꯝ ꯑꯃꯒ ꯂꯝ ꯑꯃꯒ ꯆꯠꯅꯕ ꯌꯥꯅꯗ꯭ꯔꯕ, between the two communities, ꯑꯁꯤꯒꯤ ꯂꯩꯔꯤꯕ ꯑꯁꯤꯗ ꯍꯧꯈꯤꯕ 15 ꯑꯥꯒꯁꯇ ꯒꯕꯔꯅꯔꯅ ꯃꯅꯤꯄꯨꯔꯁꯦ ꯁꯥꯟꯇꯤ ꯍꯟꯖꯤꯜꯂꯛꯂꯦ ꯍꯥꯏꯗꯅ ꯍꯥꯏꯕ ꯑꯁꯤꯒꯤ ꯃꯇꯥꯡꯗ ꯀꯗꯥꯏꯐꯥꯎꯕ ꯆꯨꯝꯃꯤ, ꯆꯨꯝꯗꯦ, ꯅꯠꯇ꯭ꯔꯒ ꯍꯟꯖꯤꯜꯂꯛꯑꯒꯅ ꯀꯔꯝꯕ ꯐꯤꯕꯝꯅꯣ, ꯍꯟꯖꯤꯜꯂꯛꯇ꯭ꯔꯒꯅ ꯀꯔꯝꯍꯥꯏꯅ ꯍꯥꯏꯔꯤꯕꯅꯣ ꯍꯥꯏꯕꯗꯨ ꯈꯟꯅꯅꯕꯒꯤꯅꯤ꯫ ꯌꯥꯝ ꯐꯖꯕ ꯇꯣꯄꯤꯛꯅꯤ꯫ ꯍꯣꯏ, ꯑꯃꯔꯣꯝꯗ ꯏꯁꯝ ꯁꯝꯕꯗ ꯃꯅꯤꯄꯨꯔꯗ ꯁꯥꯟꯇꯤ ꯍꯟꯖꯤꯜꯂꯛꯑꯦꯗ ꯍꯧꯖꯤꯛ ꯑꯣꯏꯔꯤꯕꯁꯤꯗ ꯍꯥꯟꯅꯒꯗꯤ ꯃꯥꯟꯅꯗ꯭ꯔꯦꯗꯅꯀꯣ꯫ ꯑꯃꯗꯤ ꯈꯦꯠꯅꯕ ꯑꯃ ꯂꯩꯔꯦꯕ꯫ ꯍꯥꯟꯅ ꯅꯣꯡꯃꯩ ꯄꯪꯀꯥꯞꯇ ꯀꯥꯞꯅꯕ, ꯀꯨꯀꯤ ꯂꯥꯜꯍꯧ ꯇꯧꯕꯁꯤꯡꯅ ꯃꯩꯇꯩꯗ ꯍꯥꯠꯅꯅꯕ, ꯌꯨꯝ ꯃꯩ ꯊꯥꯅꯕ ꯍꯣꯠꯅꯕ, ꯃꯗꯨꯕꯨ ꯑꯃꯨꯛ ꯂꯃꯟ ꯈꯨꯝꯕꯗ ꯃꯩꯇꯩꯅ ꯗꯤꯐꯦꯟꯁ ꯇꯧꯕꯗ, ꯀꯨꯀꯤꯒꯤ ꯑꯦꯇꯦꯀꯔꯁꯤꯡꯒꯤ ꯃꯥꯌꯣꯛꯇ ꯑꯃꯨꯛ ꯗꯤꯐꯦꯟꯗꯔꯁꯤꯡꯅ ꯗꯤꯐꯦꯟꯁ ꯇꯧꯗꯅ, ꯑꯗꯨ ꯃꯈꯨꯠ ꯊꯣꯛꯅꯕꯒꯤ ꯃꯑꯣꯡ ꯆꯍꯤ 2ꯔꯣꯝ ꯑꯁꯤ ꯂꯥꯛꯄꯁꯤꯗ ꯄ꯭ꯔꯁꯤꯗꯦꯟ ꯔꯨꯜ ꯍꯧꯔꯛꯄꯗꯒꯤ ꯃꯁꯤ ꯈꯔ ꯐꯝꯊꯔꯛꯄꯗꯧꯅ, ꯃꯁꯤ ꯀꯅꯥꯒꯨꯝꯕꯅꯗꯤ ꯒꯚꯔꯟꯃꯦꯟꯠꯅ ꯍꯣꯠꯅꯗꯅ ꯇꯧꯕꯅꯤ ꯍꯥꯏꯅ ꯀ꯭ꯂꯦꯝ ꯇꯧꯕ ꯌꯥꯏ, ꯑꯩꯈꯣꯏꯅꯗꯤ ꯑꯗꯨꯃꯥꯏꯅ ꯂꯧꯗꯦ꯫ ꯑꯩꯒꯤ ꯇꯦꯡꯀꯤꯗ ꯊꯝꯂꯤꯕ ꯏꯁꯤꯡ ꯑꯅꯩꯕꯁꯦ ꯄꯨꯝꯅꯩ ꯅꯩꯔꯕ ꯂꯩꯈꯣꯝ ꯂꯩꯅꯥꯡꯒꯨꯝꯕ ꯇꯣꯇꯤ ꯄꯥꯏꯞꯇꯒꯤ ꯇꯦꯡꯀꯤ ꯑꯃ ꯊꯟꯅ ꯂꯩꯔꯝꯕꯁꯤ ꯑꯩꯅ ꯀꯔꯤꯒꯨꯝꯕ ꯍꯤꯗꯥꯛ ꯑꯃꯠꯇ ꯍꯥꯞꯄ ꯇꯧꯗꯅ, ꯐꯝꯊꯅꯕꯒꯤ ꯃꯦꯀꯥꯅꯤꯖꯝ, ꯂꯨꯍꯟꯅꯕꯒꯤ ꯃꯦꯀꯥꯅꯤꯖꯝ ꯑꯃꯠꯇ ꯇꯧꯗꯅ ꯑꯁꯨꯝ ꯅꯣꯡꯃ ꯅꯤꯅꯤ ꯍꯨꯝꯅꯤ ꯊꯝꯃꯣꯕꯀꯣ꯫ ꯏꯁꯤꯡꯁꯦ ꯑꯗꯨꯝ ꯐꯝꯊꯔꯛꯀꯅꯤ꯫ ꯑꯔꯨꯕ ꯅꯨꯃꯤꯠ ꯈꯔꯅꯤꯒꯤ ꯃꯇꯨꯡꯗꯗꯤ ꯑꯔꯨꯕ ꯏꯁꯤꯡ ꯑꯣꯏꯔꯛꯀꯅꯤ ꯍꯥꯏꯕ꯫ ꯂꯨꯇ꯭ꯔꯤꯛ ꯂꯨꯕ ꯏꯁꯤꯡ ꯑꯃ꯫ ꯑꯗꯨ ꯑꯣꯏꯔꯗꯤ ꯃꯗꯨ ꯃꯊꯟꯇ ꯂꯨꯖꯔꯛꯄ, ꯃꯊꯟꯇ ꯐꯝꯊꯔꯛꯑꯒ ꯇꯧꯔꯛꯄꯗꯣ, ꯑꯗꯨꯁꯨ ꯑꯐꯕ ꯄꯣꯠ ꯑꯃ ꯑꯣꯏꯔꯤꯕꯅꯦꯕ꯫ ꯁꯨꯃꯥꯏꯅ ꯆꯍꯤ 2.5 ꯐꯥꯔꯛꯀꯗꯧꯔꯕꯁꯤ ꯀꯅꯥꯒꯨꯝꯕ ꯑꯝꯇꯅ ꯈꯥꯝꯗꯕ, ꯀꯅꯥꯒꯨꯝꯕ ꯑꯝꯇꯅ ꯀꯟꯇ꯭ꯔꯣꯜ ꯇꯧꯗꯕ, ꯃꯔꯨ ꯑꯣꯏꯅ ꯒꯚꯔꯟꯃꯦꯟꯠꯅ ꯄ꯭ꯔꯖꯥꯒꯤꯗꯤ ꯂꯥꯡꯖꯕ ꯂꯥꯎꯖꯕ, ꯃꯁꯤ ꯂꯧꯊꯣꯛꯎ, ꯂꯧꯊꯣꯛꯀꯅꯨ, ꯑꯗꯨ ꯇꯧꯕꯤꯌꯨ, ꯇꯧꯕꯤꯒꯅꯨ ꯍꯥꯏꯕꯁꯤ ꯄ꯭ꯔꯖꯥ ꯃꯌꯥꯝꯒꯤ ꯃꯊꯧꯅꯤ꯫ ꯃꯔꯨ ꯑꯣꯏꯅ ꯄꯣꯂꯤꯇꯤꯁꯤꯌꯥꯟꯁꯤꯡꯅ, ꯔꯨꯂꯤꯡ ꯄꯥꯔꯇꯤꯅ, ꯑꯗꯒꯤꯗꯤ ꯁꯦꯟꯇ꯭ꯔꯦꯜ ꯒꯚꯔꯟꯃꯦꯟꯠꯅ ꯃꯁꯤ ꯏꯔꯥꯡꯁꯤ ꯂꯣꯏꯁꯤꯟꯍꯟꯅꯅꯕ ꯍꯣꯠꯅꯒꯗꯕꯅꯦꯕ꯫ ꯏꯔꯥꯡꯁꯤ ꯌꯥꯝ ꯊꯨꯅ, as soon as possible, May 3ꯗ ꯊꯣꯛꯈꯤꯕꯗꯨ ꯃꯦ 5, 6, 7 ꯑꯗꯨꯋꯥꯏꯗ ꯍꯞꯇꯥ ꯑꯃꯒꯤ ꯃꯅꯨꯡꯗ ꯁꯦꯟꯇ꯭ꯔꯦꯜ ꯒꯚꯔꯟꯃꯦꯟꯠꯅ ꯙꯥꯛ ꯂꯥꯎꯅ ꯁꯤꯐꯥꯏ ꯊꯥꯖꯤꯜꯂꯛꯄ ꯍꯧꯔꯛꯄꯒꯤ ꯑꯗꯨꯗ ꯆꯞ ꯆꯥꯅ ꯇꯧꯒꯦ ꯍꯥꯏꯔꯒꯗꯤ ꯑꯗꯨꯝ ꯂꯣꯏꯁꯤꯜꯂꯝꯕ ꯌꯥꯕꯅꯦꯕ꯫ ꯑꯗꯨ ꯂꯣꯏꯁꯤꯟꯗꯗꯅ ꯁꯨꯝ ꯂꯥꯛꯑꯦ, ꯊꯥ 1, 2, 3, 4, 5, ꯆꯍꯤ 1, ꯆꯍꯤ 2, 3 ꯆꯪꯉꯛꯀꯗꯧꯔꯦ, ꯆꯪꯉꯛꯑꯦ꯫ ꯑꯁꯤ ꯐꯥꯎꯕꯗ ꯀꯔꯤꯝ ꯇꯧꯗꯦ꯫ ꯑꯗ ꯁꯨꯝ ꯇꯧꯅꯔꯛꯑꯕꯅꯤꯅ ꯂꯥꯟꯗꯨ ꯇꯧꯗꯅ ꯂꯩꯔꯕꯅꯤ, ꯃꯤꯍꯥꯠ ꯃꯤꯄꯨꯟ ꯇꯧꯗꯅ, ꯚꯥꯏꯑꯣꯂꯦꯟꯁ ꯇꯧꯗꯅ ꯂꯩꯕꯗꯨ ꯈꯔ ꯍꯟꯊꯔꯦ꯫ ꯆꯨꯝꯃꯤ, ꯚꯥꯏꯑꯣꯂꯦꯟꯁ ꯇꯧꯕ, ꯃꯤꯍꯥꯠ ꯃꯤꯄꯨꯟ ꯇꯧꯕꯗꯨ ꯍꯟꯊꯔꯦ꯫ ꯑꯗꯨꯕꯨ ꯁꯥꯟꯇꯤ ꯍꯥꯏꯕꯗꯨꯗꯤ ꯑꯣꯏꯔꯕ꯭ꯔꯥ? What do you mean by peace? ꯁꯥꯟꯇꯤ ꯍꯥꯏꯕꯁꯤ ꯀꯔꯤ ꯍꯥꯏꯔꯤ? Freedom from disturbance, tranquility, a period where there is no war, a war has ended. ꯍꯥꯏꯕꯗꯤ ꯑꯌꯦꯠ ꯑꯀꯥꯏ ꯂꯩꯇꯕ, ꯗꯤꯁꯇꯔꯕꯦꯟꯁ ꯂꯩꯇꯕ, ꯑꯗꯨꯒꯨꯝꯕꯒꯤ ꯐ꯭ꯔꯤ ꯑꯣꯏꯕ, ꯑꯗꯨꯕꯨ ꯁꯥꯟꯇꯤ ꯍꯥꯏꯕꯅꯦꯕ꯫ ꯑꯗꯨꯗꯤ ꯂꯝꯕꯤ ꯆꯠꯊꯣꯛ ꯆꯠꯁꯤꯟꯗ ꯐ꯭ꯔꯤ ꯑꯣꯏꯔꯕ꯭ꯔꯥ? ꯑꯣꯏꯗꯦ꯫ ꯀꯔꯤꯒꯤꯅꯣ? ꯑꯗꯨꯗꯒꯤ ꯃꯩꯇꯩ ꯄꯣꯄꯨꯂꯦꯁꯟ ꯂꯥꯈ 30ꯒꯤ ꯃꯅꯨꯡꯗ ꯂꯩꯔꯤꯕ ꯃꯩꯇꯩ 14,000-15, ꯆꯨꯔꯆꯥꯟꯄꯨꯔꯗ 7,500, ꯑꯗꯨꯒ ꯃꯣꯔꯦꯔꯣꯝꯗ 2,000-3,000 ꯔꯣꯝ, ꯀꯥꯡꯄꯣꯛꯄꯤꯗ 2ꯔꯣꯝ ꯍꯥꯏꯔꯣ, ꯄꯨꯟꯅ 14,000-15,000, 20ꯃꯨꯛ ꯍꯥꯏꯔꯣ꯫ ꯃꯩꯇꯩ 20,000ꯃꯨꯛ ꯑꯁꯦ ꯃꯣꯏꯒꯤ ꯍꯥꯟꯅꯒꯤ ꯂꯩꯐꯝꯗ ꯃꯣꯏꯁꯤ ꯈꯨꯟꯗꯥ ꯂꯩꯇꯥꯕ ꯌꯥꯔꯕ꯭ꯔꯥ? ꯌꯥꯅꯅꯕ ꯁꯤꯜꯂꯕ꯭ꯔꯥ? Then ꯃꯩꯇꯩꯗꯒꯤ ꯍꯥꯏꯔꯣꯏ, ꯑꯁꯣꯝꯗ ꯅꯥꯀꯟꯗ ꯀꯨꯀꯤ ꯑꯁꯦꯡꯕ ꯍꯥꯟꯅ ꯂꯩꯖꯔꯝꯕ, ꯚꯦꯂꯤꯗ ꯂꯩꯖꯔꯝꯕꯁꯤꯡ ꯑꯗꯣ ꯃꯣꯏꯁꯨ ꯂꯥꯛꯑꯒ ꯂꯩꯕ ꯌꯥꯔꯕ꯭ꯔꯥ? ꯑꯁꯤꯒꯤ ꯄꯣꯠ ꯑꯁꯤ ꯌꯥꯗ꯭ꯔꯤꯑꯕ꯫ ꯁꯨꯃꯥꯏꯅ ꯀꯝꯃꯨꯅꯤꯇꯤ ꯑꯃꯒ ꯀꯝꯃꯨꯅꯤꯇꯤ ꯑꯃꯒ ꯈꯥꯏꯗꯣꯛꯅꯔꯒ ꯂꯩꯕꯒꯤ ꯃꯊꯛꯇ ꯑꯃꯨꯛ ꯄꯨꯂꯞꯀꯤ ꯑꯣꯏꯕ ꯂꯝꯕꯤ, ꯅꯦꯁꯅꯦꯜ ꯍꯥꯏꯋꯦ ꯑꯅꯤꯃꯛꯇ ꯑꯇꯩ ꯑꯇꯩ ꯈꯔ, ꯑꯇꯩ ꯑꯇꯩ ꯆꯠꯄ ꯌꯥꯔꯕꯁꯨ ꯃꯣꯏꯁꯨ ꯆꯦꯛ ꯇꯧꯗꯅ ꯃꯩꯇꯩ ꯌꯥꯎꯕ꯭ꯔꯥ ꯍꯥꯏꯕꯒꯤ ꯅꯃꯥꯗ ꯇꯧꯔꯝꯕꯒꯤ ꯋꯥ ꯂꯩꯈ꯭ꯔꯦ꯫ ꯑꯁꯤꯗ ꯑꯩꯈꯣꯏ ꯃꯩꯇꯩꯅ ꯑꯆꯧꯕ ꯂꯥꯔꯖꯔ ꯄꯣꯄꯨꯂꯦꯁꯟ ꯑꯃ ꯑꯣꯏꯔꯤꯕ ꯑꯩꯈꯣꯏꯁꯤ ꯆꯠꯄ ꯌꯥꯗ꯭ꯔꯕꯅꯦ꯫ ꯂꯥꯏꯛꯋꯥꯏꯁ, ꯀꯨꯀꯤꯅꯁꯨ ꯃꯊꯛꯀꯤꯗꯗꯤ ꯌꯥꯏ, ꯃꯩꯇꯩꯔꯣꯝꯗ ꯆꯪꯉꯛꯄ, ꯁꯦꯛꯃꯥꯏꯔꯣꯝꯗ ꯂꯥꯛꯄꯗꯤ ꯃꯣꯏꯁꯨ ꯌꯥꯗ꯭ꯔꯕꯅꯦ꯫ ꯑꯗꯣ ꯁꯤꯒꯨꯝꯕ ꯑꯄꯟꯕ, ꯑꯊꯤꯡꯕ, ꯗꯤꯁꯇꯔꯕꯦꯟꯁ ꯃꯌꯥꯝ ꯑꯃ ꯂꯩꯕ, ꯀꯅꯥꯅ ꯇꯧꯕ? ꯃꯩꯇꯩ ꯆꯠꯄꯗ ꯀꯨꯀꯤꯅ ꯍꯦꯛꯇ ꯊꯤꯡꯕꯩ ꯋꯥꯔꯥ? ꯀꯨꯀꯤ ꯆꯠꯄꯗ ꯃꯩꯇꯩꯅ ꯍꯦꯛꯇ ꯊꯤꯡꯕꯩ ꯋꯥꯔꯥ? ꯅꯠꯇꯦ꯫ ꯒꯚꯔꯟꯃꯦꯟꯠ ꯑꯣꯐ ꯏꯟꯗꯤꯌꯥꯅ ꯁꯤꯒꯨꯝꯕ ꯑꯅꯤ ꯃꯨꯛꯅꯕ ꯑꯅꯤ ꯂꯩꯔꯕꯅꯤꯅ ꯑꯅꯤꯁꯦ ꯆꯠꯄ ꯍꯪꯒꯣꯏꯅꯔꯦꯕ꯫ ꯀꯨꯀꯤꯗ ꯍꯥꯏꯗꯤ ꯑꯩꯈꯣꯏ ꯊꯤꯡꯗꯦꯅ ꯍꯥꯏꯔꯛꯀꯅꯤ, ꯃꯣꯏ ꯍꯥꯏꯁꯨ ꯍꯥꯏꯌꯦꯕ, ꯑꯩꯈꯣꯏꯗꯤ ꯊꯤꯡꯕ ꯂꯩꯇꯦ, ꯃꯣꯏꯅ ꯔꯤꯁꯛ ꯂꯧꯖꯒꯗꯕꯅꯤ ꯍꯥꯏ꯫ ꯍꯥꯏꯕꯗꯤ ꯂꯝꯕꯤ ꯐ꯭ꯔꯤ ꯑꯣꯏꯅ ꯆꯠꯍꯟꯒꯗꯕꯁꯤ ꯒꯣꯔꯃꯦꯟꯅ ꯆꯠꯍꯟꯒꯗꯕꯅꯦꯕ꯫ ꯐ꯭ꯔꯤ ꯑꯣꯏꯗꯕ ꯄꯣꯠꯁꯦ ꯀꯨꯀꯤ ꯂꯝꯍꯦꯟ ꯇꯨꯍꯦꯟꯕꯁꯤꯡꯅ ꯑꯄꯟꯕ ꯄꯤꯔꯛꯀꯗ꯭ꯔꯥ, ꯅꯠꯇ꯭ꯔꯒ ꯑꯇꯣꯞ ꯑꯇꯣꯞꯄ ꯀꯥꯡꯂꯨꯞꯅ, ꯂꯨꯇꯔꯅ, ꯗꯦꯀꯣꯏꯇꯤ ꯇꯧꯕꯁꯤꯡꯅ ꯑꯄꯟꯕ ꯄꯤꯔꯛꯀꯗ꯭ꯔꯥ ꯍꯥꯏꯕꯁꯤ ꯒꯚꯔꯟꯃꯦꯟꯠꯅ ꯉꯥꯛ ꯁꯦꯟꯕ ꯃꯊꯧꯅꯤ꯫ ꯃꯔꯝꯗꯤ ꯅꯦꯁꯅꯦꯜ ꯍꯥꯏꯋꯦꯁꯦ is the property of the Union of Indiaꯅꯦꯕ꯫ Even though Manipur state ꯑꯃꯒꯤ ꯖꯒꯥꯗ ꯂꯩꯖꯔꯒꯁꯨ, ꯁ꯭ꯇꯦꯠꯀꯤ ꯔꯦꯁꯄꯣꯟꯁꯤꯕꯤꯂꯤꯇꯤ ꯈꯔ ꯃꯈꯩ ꯂꯩꯔꯒꯁꯨ, ꯍꯦꯟꯅ ꯆꯥꯎꯕ ꯔꯦꯁꯄꯣꯟꯁꯤꯕꯤꯂꯤꯇꯤꯗꯤ ꯅꯦꯁꯅꯦꯜ ꯍꯥꯏꯋꯦ ꯑꯦꯛ 1956ꯀꯤ ꯃꯇꯨꯡ ꯏꯟꯅ ꯑꯃꯁꯨꯡ ꯑꯇꯩ ꯑꯇꯩ ꯅꯦꯁꯅꯦꯜ ꯍꯥꯏꯋꯦ ꯂꯣꯒꯤ ꯃꯇꯨꯡ ꯏꯟꯅ ꯁꯦꯟꯇꯔꯗ ꯑꯆꯧꯕ ꯃꯥꯒꯤ ꯖꯨꯔꯤꯁꯗꯤꯛꯁꯟ ꯂꯩꯔꯤꯕꯅꯦꯕ꯫ ꯑꯗꯨꯅ ꯁꯤꯒꯨꯝꯕ ꯃꯌꯥꯝ ꯑꯁꯤꯗ ꯐ꯭ꯔꯤ ꯃꯨꯚꯃꯦꯟꯗ ꯐ꯭ꯔꯤꯂꯤ ꯑꯩꯈꯣꯏꯅ ꯍꯤꯡꯕ ꯉꯝꯗꯕ, ꯑꯩꯈꯣꯏꯒꯤ ꯂꯩꯔꯤꯕ ꯉꯥꯌꯣꯛ ꯆꯐꯨ ꯍꯥꯏꯇꯥꯔꯦ, ꯚꯦꯂꯤꯁꯤꯒꯤ ꯃꯅꯨꯡ ꯈꯛꯇꯗ ꯃꯩꯇꯩꯁꯦ ꯑꯗꯨꯝ ꯑꯣꯟꯊꯣꯛ ꯑꯣꯟꯁꯤꯟ ꯇꯧꯔꯒ ꯂꯩꯕ, ꯀꯔꯤꯒꯨꯝꯕ ꯃꯄꯥꯟ ꯆꯠꯀꯦ ꯍꯥꯏꯔꯕꯁꯨ ꯂꯨꯄꯥ 500, 600, 1000ꯅ ꯒꯨꯋꯥꯍꯥꯇꯤ ꯆꯠꯄ ꯌꯥꯔꯝꯕꯗꯣ, ꯕꯁꯇ ꯍꯧꯖꯤꯛꯇꯤ 10,000ꯅ 20ꯅ ꯋꯥꯔꯦꯕ꯫ ꯗꯦꯜꯂꯤ ꯆꯠꯀꯦ ꯍꯥꯏꯔꯕꯗꯤ ꯍꯪꯒꯠ ꯍꯟꯗ ꯚꯥꯔꯥꯁꯦ ꯈꯨꯗꯣꯡꯆꯥꯕꯁꯨ ꯑꯗꯨꯒꯨꯝꯕ ꯑꯩꯈꯣꯏꯒꯤ ꯑꯦꯌꯥꯔ ꯏꯟꯗꯤꯌꯥ, ꯑꯗꯨ ꯇꯣꯉꯥꯟ ꯇꯣꯉꯥꯟꯕ ꯄ꯭ꯔꯥꯏꯚꯦꯠ ꯀꯝꯄꯦꯅꯤ ꯂꯩꯔꯤꯕꯁꯤꯡꯁꯤꯅ, ꯏꯟꯗꯤꯒꯣ ꯑꯗꯨ ꯑꯗꯥ ꯂꯩꯔꯤꯕꯁꯤꯡꯁꯤꯅ ꯂꯧꯅꯤꯡꯕ ꯃꯑꯣꯡꯗ ꯂꯧꯔꯦ꯫ ꯑꯗꯨꯒꯤꯗꯃꯛꯇ ꯏꯚꯟ ꯍꯥꯏ ꯀꯣꯔꯠꯇꯐꯥꯎ ꯀꯦꯁ ꯄꯦꯟꯗꯤꯡ ꯂꯩꯕꯒꯨꯝ ꯇꯧꯔꯤꯑꯕ꯫ ꯑꯗꯨꯅ ꯁꯤꯒꯤ ꯐꯤꯕꯝ ꯑꯁꯤꯗ, ꯍꯣꯏ, ꯍꯦꯗ ꯑꯣꯐ the state ꯑꯣꯏꯅ ꯃꯥꯒꯤꯗ ꯍꯥꯏꯖꯕ ꯇꯥꯕꯅꯤ, ꯍꯥꯏꯐꯝ ꯊꯣꯛꯄꯅꯤꯅꯦ꯫ ꯀꯩꯒꯤꯅꯣ, ꯑꯩꯈꯣꯏ ꯃꯅꯤꯄꯨꯔꯁꯦ ꯁꯥꯟꯇꯤ ꯂꯩꯇ꯭ꯔꯤꯀꯣ, ꯑꯩꯈꯣꯏ ꯆꯦꯛꯁꯤꯜꯂꯨꯀꯣ ꯍꯥꯏꯅ ꯍꯥꯏꯕ ꯁꯔꯀꯥꯔꯒꯤ ꯃꯀꯣꯛ ꯑꯃꯅ ꯑꯗꯨ ꯍꯥꯏꯕ ꯍꯧꯅꯗꯦꯕ꯫ ꯑꯩꯈꯣꯏꯁꯦ ꯍꯥꯟꯅꯒ ꯃꯥꯟꯅꯗ꯭ꯔꯕꯅꯤ, ꯁꯥꯟꯇꯤꯗꯤ ꯂꯥꯛꯑꯕꯅꯤꯀꯣ, ꯑꯗꯨ ꯁꯤꯅ ꯂꯣꯏꯕ ꯅꯠꯇꯦ, ꯑꯩꯈꯣꯏꯅ ꯑꯃꯨꯛ ꯃꯈꯥ ꯇꯥꯍꯟꯅꯤꯡꯉꯤꯕꯗꯤ ꯁꯤꯗ ꯄꯦꯟꯊꯣꯛꯄ ꯌꯥꯗ꯭ꯔꯤ꯫ ꯑꯩꯈꯣꯏ ꯌꯥꯝ ꯇꯧꯒꯗꯕ, ꯋꯥꯔꯤ ꯋꯥꯇꯥꯏ ꯁꯥꯟꯅꯅ ꯂꯝꯕꯤ ꯆꯠꯄ ꯌꯥꯅꯅꯕ ꯈꯣꯠꯅꯅꯕ ꯃꯈꯥ ꯇꯥꯅ ꯁꯥꯟꯇꯤ ꯄꯨꯔꯛꯅꯕ ꯍꯣꯠꯅꯔꯤ ꯍꯥꯏꯕ ꯑꯃ ꯆꯪꯉꯦꯕ꯫ ꯑꯁꯤꯗꯁꯨ ꯀꯣꯏꯁꯟ ꯑꯃ, BJPꯒꯤ ꯂꯨꯆꯤꯡꯕꯁꯤꯡꯅ ꯈꯪꯗꯦ, ꯑꯃꯅ ꯑꯃꯅ ꯈꯪꯗꯦ, ꯚꯥꯔꯠ ꯁꯔꯀꯥꯔꯅ ꯃꯅꯤꯄꯨꯔ ꯁꯔꯀꯥꯔꯒ ꯑꯩꯈꯣꯏ BJPꯒꯤ MLAꯁꯤꯡꯒ ꯔꯨꯂꯤꯡ ꯄꯥꯔꯇꯤꯅ ꯍꯥꯏꯔꯤꯕꯅꯤ, ꯑꯩꯈꯣꯏꯅ ꯁꯥꯟꯇꯤ ꯄꯨꯔꯛꯅꯕ ꯌꯥꯝꯅ ꯀꯟꯅ ꯍꯦꯛꯇ ꯇꯨꯝꯗ ꯆꯥꯗꯃꯈꯩ ꯍꯣꯠꯅꯔꯤ ꯍꯥꯏꯌꯦꯕ꯫ ꯍꯣꯠꯅꯕꯗꯨ ꯌꯥꯝ ꯐꯩꯌꯦ, ꯑꯩꯈꯣꯏꯁꯨ ꯊꯥꯒꯠꯂꯦ꯫ ꯕꯠ ꯍꯣꯠꯅꯕꯒꯤ ꯃꯃꯤ ꯑꯃꯗꯤ ꯇꯥꯍꯜꯂꯕ꯭ꯔꯥꯅꯤ? ꯍꯣꯠꯅꯕꯁꯤ ꯁꯔꯀꯥꯔꯅ ꯇꯧꯕ, ꯄꯕ꯭ꯂꯤꯛꯀꯤꯗꯃꯛꯇ ꯇꯧꯕ ꯑꯣꯏꯔꯕꯗꯤ ꯈꯪꯍꯟꯕ ꯌꯥꯕ ꯊꯕꯛ ꯈꯔꯗꯤ ꯂꯩꯇꯕ꯭ꯔꯥꯅꯦ? ꯀꯌꯥ ꯌꯥꯝꯅ ꯂꯣꯟꯕ ꯊꯕꯛꯅꯣꯕ? ꯀꯨꯀꯤꯁꯤꯡꯒꯤ, ꯀꯨꯀꯤꯒꯤ ꯑꯟꯗꯔꯒ꯭ꯔꯥꯎꯟꯁꯤꯡꯕꯨ ꯃꯣꯏꯗ ꯅꯝꯊꯒꯗꯕ ꯅꯠꯇ꯭ꯔꯒ ꯀꯔꯤꯅꯣ ꯌꯥꯅꯕ ꯄꯨꯔꯛꯀꯗꯕ, ꯑꯃ ꯇꯧꯒꯗꯕ, ꯑꯗꯥ ꯇꯧꯒꯗꯕ, ꯑꯁꯤ ꯑꯁꯤ ꯍꯣꯠꯅꯔꯦ, ꯑꯁꯤ ꯑꯁꯤ ꯀꯧꯗꯅ ꯇꯧꯔꯦ, ꯑꯗꯨꯗꯒꯤ ꯚꯦꯂꯤꯒꯤꯅ ꯁꯤ ꯁꯤ ꯇꯧꯅ ꯇꯧꯔꯦ꯫ ꯅꯣꯡꯃꯈꯛ ꯀꯣꯀꯣꯃꯤꯒ ꯑꯃꯨꯀꯣꯒ ꯐꯣꯛꯁꯀ ꯑꯗꯨ ꯎꯅꯍꯜꯂꯦ ꯖꯥꯏ ꯍꯥꯏꯔꯒ ꯑꯗꯨꯝ ꯂꯩꯈ꯭ꯔꯦ꯫ ꯑꯗꯒꯤ ꯑꯦꯄ꯭ꯔꯤꯜ 6ꯇꯒꯤꯁꯨ ꯑꯗꯨꯒ ꯑꯗꯨ ꯎꯅꯔꯦ ꯖꯥꯏ ꯍꯥꯏꯅ ꯂꯩꯔꯦ꯫ ꯃꯈꯥ ꯇꯥꯕꯁꯨ ꯂꯩꯇꯦ꯫ ꯈ꯭ꯋꯥꯏꯗꯒꯤ ꯃꯔꯨꯑꯣꯏꯕ ꯎꯅꯒꯗꯕ, ꯁꯤꯟꯅꯒꯗꯕꯁꯤꯕꯨ ꯃꯅꯤꯄꯨꯔꯒꯤ ꯃꯁꯛ ꯅꯥꯏꯕ ꯃꯤꯑꯣꯏ, ꯏꯃꯤꯅꯦꯟ ꯄꯔꯁꯣꯅꯦꯂꯤꯇꯤꯁꯤꯡ, ꯑꯗꯨꯒ ꯑꯣꯜ ꯋꯥꯛꯁ ꯑꯣꯐ ꯂꯥꯏꯐꯇ ꯂꯩꯕ ꯀꯝꯃꯨꯅꯤꯇꯤ ꯂꯤꯗꯔꯁꯤꯡ, ꯁ꯭ꯀꯣꯂꯥꯔꯁꯤꯡ, ꯏꯟꯇꯦꯂꯦꯛꯆꯨꯋꯦꯜꯁꯤꯡ, representative of various ethnic groups, 35 ꯀꯝꯃꯨꯅꯤꯇꯤꯁꯤꯒꯤ ꯃꯅꯨꯡꯗ ꯃꯦꯖꯣꯔ ꯀꯝꯃꯨꯅꯤꯇꯤ, ꯅꯥꯒꯥꯅꯤ ꯍꯥꯏꯔꯤꯕ, ꯀꯨꯀꯤꯅꯤ ꯍꯥꯏꯔꯤꯕ, ꯄꯥꯉꯜꯅꯤ ꯍꯥꯏꯔꯤꯕ, ꯃꯩꯇꯩꯅꯤ ꯍꯥꯏꯔꯤꯕ ꯁꯤꯡꯒꯤ ꯃꯔꯨ ꯃꯔꯨ ꯑꯣꯏꯕ ꯂꯥꯏꯔꯤꯛ ꯂꯥꯏꯁꯨ ꯍꯩꯕ, ꯑꯗꯨꯒ ꯏꯟꯇꯦꯂꯦꯛꯆꯨꯋꯦꯜ, ꯄꯣꯂꯤꯇꯤꯁꯤꯌꯥꯟ ꯃꯌꯥꯝꯁꯦ ꯎꯅꯅꯕ ꯈꯣꯠꯅꯅꯕ ꯁꯤꯜꯂꯕ꯭ꯔꯥ? ꯑꯗꯨꯒꯨꯝꯕ ꯑꯃ ꯇꯧꯔꯤ, ꯑꯗꯨꯗ ꯑꯗꯨ ꯇꯧꯔꯤ, ꯑꯗꯨꯗꯤ ꯑꯣꯏꯗꯧꯔꯦ ꯍꯥꯏꯕꯁꯦ ꯑꯩꯈꯣꯏꯅ ꯄꯥꯕ ꯌꯥꯏꯑꯕ꯫ ꯎꯅꯕꯗꯨ ꯀꯔꯤ ꯍꯥꯏꯅ ꯉꯥꯡꯅꯔꯤꯕꯅꯣ ꯍꯥꯏꯕꯗꯨ ꯍꯥꯏꯗꯣꯛꯀꯅꯨ ꯌꯥꯏ, ꯑꯗꯨꯗꯤ ꯀꯟꯐꯤꯗꯦꯟꯁꯤꯌꯦꯜ ꯊꯝꯃꯨ꯫ ꯕꯠ ꯁꯨꯃꯥꯏꯅ ꯇꯧꯗꯅ ꯃꯩꯇꯩ ꯂꯥꯏꯔꯤꯛ ꯂꯥꯏꯁꯨ ꯍꯩꯕꯁꯤꯡꯒ, ꯅꯥꯒꯥꯒ, ꯀꯨꯀꯤꯒ, ꯄꯥꯉꯜ ꯂꯤꯗꯔꯁꯤꯡꯒ, ꯆꯔꯆꯀꯤ ꯀꯥꯡꯕꯨꯒ ꯇꯧꯔꯒ ꯗꯦꯜꯂꯤꯗ ꯐꯝꯃꯤꯟꯅꯍꯜꯂꯦ ꯍꯥꯏꯕꯗꯤ, ꯑꯣ, ꯑꯃꯗꯤ ꯇꯧꯔꯤ, ꯑꯣ, ꯑꯅꯤꯁꯨꯕ ꯑꯃ ꯇꯧꯔꯤ ꯍꯥꯏꯕꯁꯦ ꯍꯥꯏꯒꯗꯕꯅꯦꯕ꯫ ꯑꯗꯨꯒꯨꯝꯕ ꯑꯃ ꯍꯧꯖꯤꯛ ꯐꯥꯎ ꯌꯥꯎꯗꯦ꯫ ꯑꯇꯩ ꯂꯣꯏꯅ ꯂꯣꯏꯔꯀꯥꯟꯗ ꯑꯍꯥꯟꯕꯒꯤ ꯔꯥꯎꯟ ꯂꯣꯏꯁꯤꯜꯂꯛꯄꯗ MLA BJPꯒꯤ ꯑꯇꯩ ꯇꯣꯛꯈ꯭ꯔꯣꯅꯦ꯫ BJPꯅ ꯅꯠꯇ꯭ꯔꯣ ꯃꯅꯤꯄꯨꯔ ꯊꯨꯒꯥꯏꯅꯕ ꯇꯧꯔꯤꯁꯤꯕꯨ? BJPꯒꯤ MLA ꯀꯨꯀꯤꯒꯤꯅꯦ ꯍꯥꯏꯕ ꯃꯟꯇ꯭ꯔꯤ ꯑꯅꯤ ꯌꯥꯎꯔꯒ MLA ꯇꯔꯦꯠ꯫ ꯑꯁꯤꯅ ꯇꯧꯔꯤꯕ ꯑꯣꯏꯔꯗꯤ ꯅꯔꯦꯟꯗ꯭ꯔ ꯃꯣꯗꯤꯅ, ꯑꯩꯅꯁꯨ ꯇꯣꯏꯅ ꯍꯥꯏꯃꯜꯂꯦ, ꯑꯗꯨꯅ ꯃꯌꯥꯝꯅꯕꯨ ꯈꯤꯔꯦ ꯍꯥꯏꯔꯦ꯫ ꯅꯔꯦꯟꯗ꯭ꯔ ꯃꯣꯗꯤꯅ, ꯑꯃꯤꯠ ꯁꯥꯍꯅ ꯃꯅꯤꯄꯨꯔꯒꯤ ꯂꯦꯖꯤꯁꯂꯦꯆꯔ ꯄꯥꯔꯇꯤ MLA 37, ꯍꯥꯟꯅ 32ꯒ ꯃꯉꯥ ꯑꯃ JDUꯒꯤ ꯆꯪꯈꯤꯕꯗꯨꯒ 37ꯅꯤꯗꯅ꯫ 37ꯁꯦ ꯀꯨꯀꯤ 10 ꯌꯥꯎꯔꯒ, ꯀꯨꯀꯤ ꯇꯔꯦꯠ ꯌꯥꯎꯔꯒ ꯂꯥꯎ ꯗꯦꯜꯂꯤꯗ ꯍꯥꯏꯗꯅ ꯅꯔꯦꯟꯗ꯭ꯔ ꯃꯣꯗꯤꯅ ꯃꯗꯨꯒꯤ ꯃꯔꯝꯗ ꯑꯦꯛꯁꯄ꯭ꯂꯦꯟ ꯇꯧꯗꯅ, ꯅꯣꯏꯅ ꯑꯗꯨ ꯇꯧꯔꯗꯤ ꯑꯗꯨ ꯇꯧꯒꯅꯤ, ꯂꯝ ꯍꯦꯜꯂꯦ, ꯑꯗꯨ ꯇꯧꯒꯅꯤ, ꯄꯥꯔꯇꯤ ꯌꯥꯎꯅ ꯌꯥꯎꯅ ꯅꯣꯏ ꯃꯅꯤꯄꯨꯔ ꯊꯨꯒꯥꯏꯅꯕ ꯅꯠꯇ꯭ꯔꯒ ꯑꯦꯟꯇꯤ ꯄꯥꯔꯇꯤꯒꯤ ꯑꯣꯏꯕ ꯊꯕꯛ ꯇꯧꯔꯤꯕ ꯀꯔꯤꯒꯤꯅꯣ ꯍꯥꯏꯗꯅ ꯃꯗꯨꯒꯤ ꯚꯥꯞ ꯇꯥꯔꯝꯗꯕꯁꯤꯡ ꯑꯗꯨ ꯇꯥꯍꯜꯂꯦꯔꯒ, ꯑꯗꯨꯗꯤ ꯅꯣꯏ ꯄꯨꯟꯗꯅ ꯁꯔꯀꯥꯔ ꯁꯦꯝꯅꯕ ꯇꯧ, ꯄ꯭ꯔꯃꯥ ꯑꯃꯅꯤ ꯍꯥꯏꯗꯅ ꯇꯧꯔꯒ ꯏꯔꯥꯏ ꯂꯥꯏꯅ ꯁꯣꯜꯕ ꯇꯧꯕ ꯌꯥꯕ ꯅꯠꯇ꯭ꯔꯣ? ꯑꯗꯨ ꯇꯧꯔꯣꯏꯅ ꯇꯧꯗ꯭ꯔꯒꯗꯤ ꯃꯥꯅ ꯁꯥꯟꯇꯤꯁꯦ ꯉꯁꯥꯏ ꯑꯩꯅ ꯏꯁꯤꯡ ꯐꯝꯊꯔꯛꯄ ꯉꯥꯏꯕꯗꯣ ꯃꯊꯟꯇꯕꯨꯗꯤ ꯂꯥꯛꯆꯒꯅꯤꯌꯦ, ꯂꯥꯟꯁꯨ ꯃꯊꯟꯇꯅ ꯂꯣꯏꯔꯛꯀꯅꯤꯌꯦ, ꯆꯍꯤꯗꯤ ꯀꯌꯥ ꯆꯪꯕ ꯌꯥꯏ, ꯃꯊꯟꯇ ꯍꯥꯏꯁꯨ ꯂꯣꯏꯖꯔꯛꯀꯅꯦꯕ꯫ ꯑꯗꯨꯕꯨ ꯑꯩꯈꯣꯏ ꯃꯌꯥꯝꯅ ꯄꯥꯝꯃꯤꯕꯗꯤ ꯆꯨꯝꯅꯒꯤ ꯅꯣꯡꯃꯩ ꯀꯥꯞꯅꯕ ꯂꯦꯞꯅꯕ, ꯂꯩꯐꯝ ꯆꯥꯐꯝꯗ ꯍꯟꯖꯤꯟꯕ ꯈꯛꯇꯪꯒꯤ ꯑꯗꯨ ꯅꯠꯇꯦꯕ, ꯑꯗꯨꯅ ꯉꯥꯏꯍꯥꯛꯇꯪꯒꯤ ꯁꯣꯔꯠ ꯇꯥꯔꯝꯒꯤꯅꯦꯕ꯫ ꯂꯣꯡ ꯇꯥꯔꯝꯗ ꯀꯨꯀꯤ ꯍꯥꯏꯕ ꯀꯝꯃꯨꯅꯤꯇꯤꯁꯤꯒ ꯃꯩꯇꯩꯒ ꯃꯈꯥ ꯇꯥꯅ ꯀꯔꯝꯍꯥꯏꯅ ꯂꯣꯏꯅꯕ ꯌꯥꯒꯅꯤ? ꯀꯨꯀꯤ ꯍꯥꯏꯗꯤ ꯀꯨꯀꯤ ꯑꯁꯦꯡꯕ ꯍꯥꯟꯅ ꯂꯩꯔꯤꯕꯁꯤꯡꯗꯨꯅꯤꯀꯣ꯫ ꯀꯨꯀꯤ ꯍꯥꯏꯔꯤꯁꯤ ꯐꯥꯎꯕ ꯂꯥꯜꯂꯤ꯫ ꯀꯨꯀꯤ ꯍꯥꯏꯁꯤ ꯂꯧꯊꯣꯛꯑꯒ ꯑꯩꯈꯣꯏ ꯊꯥꯗꯧ ꯑꯣꯏꯅ, ꯁꯦ ꯊꯥꯗꯧꯗꯤ ꯄꯨꯟꯕ ꯍꯧꯔꯦꯗꯅ, ꯄꯥꯏꯇꯦ ꯑꯣꯏꯅ, ꯃꯥꯔ ꯑꯣꯏꯅ, ꯑꯗꯩ ꯒꯥꯡꯇꯦ ꯑꯣꯏꯅ, ꯈꯣꯡꯁꯥꯏ ꯑꯣꯏꯅ ꯇꯧꯔꯦꯔꯒ ꯍꯥꯟꯅꯒꯤ ꯑꯔꯤꯕꯁꯤꯗ ꯀꯔꯝꯍꯥꯏꯅ ꯇꯧꯔꯒ ꯄꯨꯟꯃꯤꯟꯅꯒꯅꯤ? ꯂꯣꯒꯤ ꯃꯇꯨꯡ ꯏꯟꯅꯁꯨ ILPꯒꯤ 1961ꯒꯤ ꯃꯃꯥꯡꯗ ꯂꯩꯔꯝꯕ ꯍꯥꯏꯕ ꯃꯌꯥꯝꯁꯦ, ꯃꯁꯤ ꯀꯔꯝꯍꯥꯏꯅ ꯅꯨꯡꯁꯤ ꯆꯥꯟꯅꯅ ꯂꯩꯕ ꯌꯥꯕ ꯀꯔꯝꯕ ꯄꯣꯂꯤꯁꯤ ꯄ꯭ꯔꯣꯒ꯭ꯔꯥꯝ ꯑꯃ ꯁꯔꯀꯥꯔꯅ ꯇꯧꯕ ꯌꯥꯏ ꯍꯥꯏꯕꯁꯦ, ꯑꯁꯤ ꯄꯥꯡꯊꯣꯛꯃꯤꯟꯅꯔꯕꯗꯗ ꯑꯩꯈꯣꯏ ꯑꯐꯕ ꯃꯑꯣꯡ ꯇꯥꯕ ꯑꯣꯏꯒꯗꯧꯔꯤꯕꯅꯦꯕ꯫ ꯑꯗꯨꯒꯤꯗꯃꯛꯇ ꯄ꯭ꯔꯖꯥ ꯑꯩꯈꯣꯏ ꯄꯨꯝꯅꯃꯛꯅ ꯑꯦꯂꯥꯔꯠ ꯑꯣꯏꯕ ꯑꯃ ꯆꯪꯉꯦꯕ꯫ ꯑꯍꯥꯟꯕ ꯊꯝꯖꯒꯦ꯫ ꯑꯣꯀꯦ, ꯌꯥꯝ ꯐꯖꯅ ꯊꯝꯕꯤꯈ꯭ꯔꯦ꯫ ꯑꯩꯈꯣꯏꯒꯤ ꯁꯥꯟꯇꯤ ꯍꯟꯖꯤꯜꯂꯛꯄ ꯍꯥꯏꯕꯁꯤꯗ ꯑꯩꯈꯣꯏꯒꯤ ꯒꯚꯔꯟꯃꯦꯟꯠꯅ ꯑꯩꯈꯣꯏꯒꯤ ꯁꯥꯟꯇꯤ ꯍꯟꯖꯤꯜꯂꯛꯅꯕ ꯑꯃꯗꯤ ꯃꯅꯤꯄꯨꯔꯗ ꯏꯪ ꯇꯞꯄ ꯄꯨꯔꯛꯅꯕꯒꯤ ꯁ꯭ꯇꯦꯞꯁꯤꯡ ꯂꯧꯈꯠꯄꯗꯤ ꯑꯗꯨꯃꯛ ꯂꯧꯈꯠꯈ꯭ꯔꯦ ꯑꯩꯈꯣꯏꯒꯤ꯫ ꯑꯗꯨꯕꯨ ꯍꯧꯖꯤꯛ ꯍꯧꯖꯤꯛꯃꯛ ꯊꯝꯕꯤꯈ꯭ꯔꯦ ꯑꯩꯈꯣꯏꯒꯤ ꯄꯣꯄꯨꯂꯔ ꯒꯚꯔꯟꯃꯦꯟꯠꯀꯤ ꯃꯇꯥꯡ ꯍꯥꯏꯕ ꯇꯥꯔꯦ꯫ ꯃꯁꯤꯗ PRꯒꯤ ꯂꯩꯔꯤꯕ ꯂꯩꯉꯥꯛꯁꯤꯗ ꯑꯩꯈꯣꯏꯒꯤ ꯄ꯭ꯔꯖꯥꯁꯤꯡꯅ ꯀꯔꯤꯒꯨꯝꯕ ꯑꯩꯈꯣꯏꯒꯤ ꯑꯍꯣꯡꯕꯁꯦ ꯌꯥꯝꯅ ꯑꯩꯈꯣꯏꯒꯤ ꯄ꯭ꯔꯖꯥꯁꯤꯡꯅ ꯄꯥꯝꯃꯤꯕ ꯑꯍꯣꯡꯕꯁꯤꯃꯛ ꯎꯕ ꯉꯝꯗꯕꯅꯤꯅ ꯑꯩꯈꯣꯏ ꯄꯣꯄꯨꯂꯔ ꯒꯚꯔꯟꯃꯦꯟꯠꯀꯤ ꯗꯤꯃꯥꯟꯁꯤꯗꯤ ꯑꯗꯨꯃꯛ ꯇꯧꯔꯤꯕꯅꯤ꯫ ꯑꯗꯨꯕꯨ ꯗꯤꯃꯥꯟ ꯇꯧꯅ ꯇꯧꯅ ꯑꯗꯨꯃꯛ ꯁꯦꯝꯕ ꯉꯝꯗꯅ ꯍꯧꯖꯤꯛꯐꯥꯎ ꯂꯩꯔꯀꯥꯟꯗ ꯑꯩꯈꯣꯏꯒꯤ PRꯁꯦ ꯑꯃꯨꯛ ꯊꯥ 6 ꯑꯃꯨꯛ, ꯑꯇꯣꯞꯄ ꯊꯥ 6 ꯑꯃꯨꯛ ꯁꯥꯡꯗꯣꯔꯛꯄꯒꯤ ꯐꯤꯕꯝꯁꯤꯅꯤ ꯂꯩꯔꯤꯕꯁꯦ꯫ ꯑꯗꯨꯕꯨ ꯑꯩꯈꯣꯏꯒꯤ ꯄꯣꯄꯨꯂꯔ ꯒꯚꯔꯟꯃꯦꯟꯠꯁꯦ ꯑꯅꯗꯔ 6 ꯃꯟꯊ ꯑꯦꯛꯁꯇꯦꯟ ꯇꯧꯔꯤꯕꯁꯦ ꯂꯣꯏꯗ꯭ꯔꯤꯀꯥꯟꯗ ꯍꯧꯖꯤꯛ ꯑꯣꯖꯥꯅꯁꯨ ꯍꯥꯏꯕꯤꯕ ꯑꯗꯨꯃꯥꯏꯅ ꯑꯩꯈꯣꯏꯒꯤ ꯄꯣꯄꯨꯂꯔ ꯒꯚꯔꯟꯃꯦꯟꯠꯁꯦ ꯁꯦꯝꯃꯛꯀꯅꯤ ꯍꯥꯏꯅ ꯊꯥꯖꯕꯤꯕ꯭ꯔꯥ? ꯑꯗꯨꯒ ꯄꯣꯄꯨꯂꯔ ꯒꯚꯔꯟꯃꯦꯟꯠ ꯁꯦꯝꯃꯛ ꯇꯥꯔꯒꯗꯤ ꯑꯩꯈꯣꯏ ꯃꯅꯤꯄꯨꯔꯒꯤ ꯏꯔꯥꯡꯁꯤꯅ ꯑꯩꯈꯣꯏ ꯂꯣꯏꯁꯤꯟꯅꯕ ꯃꯈꯣꯏꯅ ꯈꯣꯡꯊꯥꯡꯁꯤꯡ ꯂꯧꯈꯠꯂꯛꯀꯅꯤ ꯍꯥꯏꯅ ꯊꯥꯖꯕꯤꯕ꯭ꯔꯥ? ꯀꯃꯥꯏꯅ ꯊꯝꯕꯤꯅꯤꯡꯉꯤ ꯕꯥꯕꯨ? ꯁꯦꯟꯇ꯭ꯔꯦꯜ ꯒꯚꯔꯟꯃꯦꯟꯠꯅ, ꯁꯦꯟꯇꯔꯅ ꯃꯔꯨꯑꯣꯏꯅ ꯁꯥꯟꯅꯕꯅꯤꯗ꯫ ꯑꯩꯈꯣꯏꯒꯤ ꯁꯤꯗ ꯄꯍꯜꯒꯥꯝꯒꯤ ꯊꯧꯗꯣꯛꯇꯨꯗ ꯃꯤꯆꯝ 26 ꯍꯥꯠꯈꯔꯦ꯫ ꯀꯌꯥꯝ ꯊꯨꯅ ꯂꯥꯛꯁꯤꯜꯂꯤ? ꯃꯄꯥꯟ ꯂꯩꯕꯥꯛꯅ ꯇꯧꯔꯛꯏꯕꯅꯤꯀꯣ꯫ ꯄꯥꯀꯤꯁꯇꯥꯟꯒꯤ ꯏꯟꯐ꯭ꯂꯨꯌꯦꯟꯁꯇꯒꯤ ꯄꯥꯀꯤꯁꯇꯥꯟꯗ ꯇ꯭ꯔꯦꯟ ꯇꯧꯕ ꯇꯦꯔꯣꯔꯤꯁꯁꯤꯡꯅ ꯍꯥꯠꯄꯅꯦꯕ ꯇꯝꯊꯤꯅ꯫ ꯑꯦꯛꯠ ꯑꯣꯐ ꯇꯦꯔꯣꯔꯤꯖꯝꯁꯦ ꯃꯤ 26ꯅꯦꯕ꯫ ꯑꯩꯈꯣꯏ ꯄꯨꯝꯅꯃꯛꯅ ꯀꯟꯗꯦꯝ ꯇꯧꯏ꯫ ꯀꯌꯥꯝ ꯊꯨꯅ ꯁꯣꯜꯕ ꯇꯧꯏ, ꯀꯌꯥꯝ ꯊꯨꯅ ꯑꯦꯛꯁꯟ ꯂꯧꯈꯠꯂꯤ꯫ ꯑꯗꯨꯗꯒꯤ ꯑꯃꯨꯛ ꯃꯈꯥ ꯇꯥꯔꯛꯄ ꯀꯔꯤꯝ ꯇꯧꯔꯛꯇ꯭ꯔ ꯐꯥꯎꯕꯗ ꯑꯣꯄꯔꯦꯁꯟ ꯁꯤꯟꯗꯨꯔ ꯍꯥꯏꯗꯅ ꯑꯗꯨꯒꯤ ꯕꯦꯁ ꯇꯧꯔꯒ ꯃꯌꯥꯝ ꯑꯃ ꯇꯧꯗꯅ ꯄꯥꯔꯂꯥꯃꯦꯟꯗ ꯐꯥꯎꯕ ꯑꯗꯨꯒꯤ ꯍꯔꯥꯎꯕ ꯅꯨꯡꯉꯥꯏꯕ ꯐꯣꯡꯗꯣꯛꯇꯅ, ꯑꯗꯒꯤ ꯍꯟꯗꯛ 15 ꯑꯥꯒꯁꯀꯤ ꯄ꯭ꯔꯥꯏꯝ ꯃꯤꯅꯤꯁꯇꯔꯒꯤ ꯑꯦꯗ꯭ꯔꯦꯁ ꯂꯥꯜ ꯀꯤꯂꯥꯗ ꯇꯧꯕ, ꯑꯗꯨꯃꯛꯇꯗ ꯀꯌꯥ ꯋꯥꯡꯅ ꯊꯥꯒꯠꯈ꯭ꯔꯦ꯫ ꯃꯤꯌꯥꯝ ꯑꯃꯗ ꯂꯣꯏꯅ ꯃꯗꯨꯒꯤ ꯀꯩꯅꯣꯁꯤ ꯅꯨꯡꯉꯥꯏꯕꯗꯨ ꯄꯣꯛꯍꯜꯂꯦꯕ꯫ ꯑꯗꯨ ꯃꯅꯤꯄꯨꯔꯗꯗꯤ ꯑꯗꯨꯗ ꯍꯧꯖꯤꯛꯀꯤ ꯂꯥꯜ ꯀꯤꯂꯥꯗ ꯍꯥꯏꯈꯤꯕ, ꯑꯗꯨꯗ ꯄ꯭ꯔꯥꯏꯝ ꯃꯤꯅꯤꯁꯇꯔꯅ ꯄꯤꯔꯤꯕ ꯃꯦꯁꯦꯖ ꯑꯗꯨꯒꯤ ꯃꯅꯨꯡꯗ ꯇꯦꯔꯣꯔꯤꯁ ꯍꯥꯏꯕ ꯑꯁꯦ ꯃꯔꯨ ꯐꯪꯅ ꯃꯨꯊꯠꯀꯅꯤ, ꯃꯁꯤꯗ ꯑꯩꯈꯣꯏ ꯀꯩꯗꯧꯉꯩꯗꯁꯨ ꯀꯝꯄ꯭ꯔꯣꯃꯥꯏꯁ ꯇꯧꯔꯣꯏ ꯍꯥꯏꯕ ꯄꯣꯠ ꯑꯁꯤ ꯂꯩꯈ꯭ꯔꯦꯕ꯫ ꯑꯗꯣ ꯅꯥꯀꯜ ꯑꯃꯗ ꯃꯅꯤꯄꯨꯔꯒꯨꯝꯕꯗ ꯇꯧꯔꯤꯕꯁꯤꯅ ꯃꯅꯤꯄꯨꯔꯁꯤ ꯃꯥꯅ ꯏꯟꯗꯤꯌꯥ ꯅꯠꯇꯕꯗꯧꯅ, ꯏꯟꯗꯤꯌꯥ ꯅꯠꯇꯕꯒꯤꯁꯨ ꯃꯥꯗꯤ ꯌꯥꯝ ꯇꯧꯗꯥꯏꯅꯦ꯫ ꯍꯧꯖꯤꯛꯀꯤ ꯔꯁꯤꯌꯥꯒ ꯀꯩꯅꯣꯒ ꯎꯀ꯭ꯔꯦꯟꯒ ꯇꯧꯔꯤꯕ, ꯑꯗꯒꯤ ꯀꯗꯥꯏꯗ ꯀꯗꯥꯏꯗ ꯇꯧꯅꯔꯤꯕꯁꯤꯡ ꯑꯁꯤ ꯃꯥ ꯌꯥꯝ ꯌꯥꯎꯗꯅ ꯈꯣꯠꯇꯅ ꯃꯌꯥꯝꯗꯨꯒꯤ ꯈꯥꯝꯗꯅ ꯈꯣꯠꯇꯅ ꯃꯥꯒꯤ ꯏꯟꯐ꯭ꯂꯨꯌꯦꯟꯁ ꯇꯧꯗꯅꯀꯣ, ꯃꯌꯥꯝꯅꯁꯨ ꯃꯣꯗꯤꯅꯕꯨ ꯍꯥꯏꯔꯕꯗꯤ ꯀꯥ ꯍꯥꯏꯗꯅ one of the powerful leader in the world ꯑꯣꯏꯕꯅꯤꯅ, ꯃꯥꯅ ꯍꯥꯏꯕꯁꯤ ꯇꯥꯗꯅ ꯃꯥꯏ ꯃꯃꯥꯏ ꯌꯦꯡꯗꯅ ꯇꯣꯛꯄ ꯈꯣꯠꯄ, ꯈꯟꯅꯕ ꯈꯣꯠꯅꯕ ꯌꯥꯔꯛꯄ ꯃꯌꯥꯝ ꯑꯃ ꯌꯥꯎꯔꯤꯑꯕ꯫ ꯑꯗ ꯏꯟꯗꯤꯌꯥꯒꯤ ꯃꯅꯨꯡꯒꯤ ꯀꯩꯁꯨ ꯂꯩꯇꯕ ꯍꯥꯏꯕ ꯌꯥꯏ, ꯃꯥꯒꯤ ꯄ꯭ꯔꯖꯥ, ꯃꯥꯒꯤ ꯏꯃꯨꯡ ꯃꯅꯨꯡꯒꯤ ꯑꯋꯥꯡ ꯅꯣꯡꯄꯣꯛꯇ ꯂꯩꯕ ꯃꯅꯤꯄꯨꯔ ꯍꯥꯏꯕ ꯌꯨꯝ ꯃꯆꯥ ꯑꯃ ꯂꯩꯖꯔꯤꯕꯁꯦ, ꯃꯁꯤꯗꯤ ꯃꯥꯅ ꯁꯨꯛꯌꯦꯡ ꯌꯦꯡꯅꯤꯡꯗꯕꯒꯤ ꯋꯥꯔꯕ꯫ ꯑꯗ ꯑꯩꯈꯣꯏꯅꯁꯨ ꯏꯟꯗꯤꯌꯥꯒꯤ ꯃꯅꯨꯡꯗ ꯆꯜꯂꯕꯅꯤ, ꯏꯟꯗꯤꯌꯥꯟ ꯃꯆꯥꯅꯤ ꯍꯥꯏꯕ ꯁꯥꯔꯗꯅ ꯑꯩꯈꯣꯏꯁꯨ ꯗꯦꯃꯣꯀ꯭ꯔꯦꯁꯤꯅꯦꯅ ꯅꯩꯅꯔꯤꯕꯅꯤꯅꯦ꯫ ꯑꯁꯤꯗ ꯒꯣꯔꯃꯦꯟꯅ ꯑꯐꯕꯗꯤ ꯇꯧꯔꯛꯄꯁꯨ ꯌꯥꯏꯗ, ꯌꯦꯡꯈꯤꯁꯤ꯫ ꯗꯤꯁꯦꯝꯕꯔ ꯐꯥꯎꯗꯤ, ꯗꯤꯁꯦꯝꯕꯔꯗꯗꯤ ꯍꯥꯏꯈꯤꯕꯒꯤ ꯃꯇꯨꯡ ꯏꯟꯅ ꯍꯥꯏꯔꯗꯤ ꯗꯤꯁꯦꯝꯕꯔꯗ ꯂꯣꯏꯅ ꯍꯟꯖꯤꯜꯂꯅꯤ, ꯂꯣꯏꯔꯦꯅꯦ꯫ ꯗꯤꯁꯦꯝꯕꯔꯗ ꯂꯥꯟ ꯂꯣꯏꯔꯦ꯫ ꯑꯗꯒꯤ ꯀꯨꯀꯤꯁꯨ ꯂꯣꯏꯅ ꯍꯟꯖꯤꯜꯂꯛꯑꯅꯤ, ꯃꯩꯇꯩꯁꯨ ꯂꯣꯏꯅ ꯍꯟꯖꯤꯜꯂꯨꯔꯅꯤ꯫ ꯑꯗꯨ ꯑꯣꯏꯗꯤ ꯃꯈꯥ ꯇꯥꯕ ꯋꯥꯠ ꯃꯣꯔ? ꯀꯔꯤꯝ ꯂꯩꯇ꯭ꯔꯦꯕ꯫ ꯗꯤꯁꯦꯝꯕꯔꯗꯣ ꯉꯥꯏꯔꯒ ꯌꯥꯕ ꯅꯠꯇ꯭ꯔꯣ? ꯑꯗꯨꯕꯨ ꯊꯥꯖꯒꯗ꯭ꯔꯥ? ꯁꯤ ꯈꯟꯅꯕ ꯑꯃ ꯆꯪꯉꯤ꯫ ꯃꯥꯔꯆ 8ꯗ ꯂꯝꯕꯤ ꯆꯠꯄ ꯌꯥꯍꯟꯒꯅꯤ꯫ ꯅꯦꯁꯅꯦꯜ ꯍꯥꯏꯋꯦꯗ ꯐ꯭ꯔꯤꯂꯤ ꯃꯨꯚꯃꯦꯟ ꯇꯧꯕ ꯌꯥꯅꯤ with the blessing of the central government ꯇꯧꯔꯅꯤ ꯍꯥꯏꯅ ꯂꯥꯎꯊꯣꯛꯑꯦ, ꯐꯦꯜ ꯑꯣꯏꯔꯦ꯫ ꯑꯗꯒꯤ ꯑꯗꯨ ꯇꯧꯔꯅꯤ, ꯑꯗꯨ ꯐꯦꯜ ꯑꯣꯏꯔꯦ꯫ ꯉꯁꯥꯏꯒꯤ ꯇꯥꯖꯅ ꯍꯥꯏꯗꯣ, ꯄ꯭ꯔꯁꯤꯗꯦꯟ ꯔꯨꯜꯒꯤ ꯃꯅꯨꯡꯗ ꯃꯥꯡꯉꯤꯕ ꯃꯤꯁꯤ ꯀꯌꯥꯅꯣ? ꯐꯥꯈꯤꯕ ꯃꯤ ꯀꯌꯥꯅꯣ? ꯄ꯭ꯔꯁꯤꯗꯦꯟ ꯔꯨꯜꯒꯤ ꯃꯃꯥꯡꯗꯁꯨ ꯑꯃꯕꯨ ꯑꯣꯏꯔꯁꯨ, ꯑꯃꯕꯨ ꯑꯣꯏꯔꯁꯨ, ꯀꯃꯜ ꯕꯥꯕꯨꯒꯤ ꯂꯩꯈ꯭ꯔꯦ, ꯑꯗꯨꯕꯨꯗꯤ ꯄ꯭ꯔꯁꯤꯗꯦꯟ ꯔꯨꯜꯒꯤ ꯃꯃꯥꯡꯗꯅꯤ꯫ ꯑꯗꯒꯤ ꯃꯨꯀꯦꯁ ꯂꯩꯈ꯭ꯔꯦ, ꯑꯗꯒꯤ ꯉꯁꯥꯏꯒꯤ ꯂꯧꯃꯤꯗ ꯅꯣꯡꯃꯩ ꯀꯥꯞꯁꯤꯜꯍꯜꯂꯛꯄ, ꯅꯣꯡꯃꯩ ꯀꯨꯀꯤ ꯂꯃꯦꯟ ꯇꯣꯏꯍꯟꯕꯅ ꯅꯣꯡꯃꯩ ꯀꯥꯞꯁꯤꯜꯂꯤꯕꯁꯤ ꯁꯔꯀꯥꯔꯅ, ꯁꯔꯀꯥꯔꯒꯤ ꯁꯦꯀꯨꯔꯤꯇꯤ ꯐꯣꯔꯁꯅ ꯈꯨꯗꯛꯇ ꯐꯥꯗꯅ ꯄꯨꯟꯗꯅ ꯑꯗꯨ ꯇꯧꯔꯣꯏꯗ꯭ꯔꯥꯕ? ꯄꯥꯀꯤꯁꯇꯥꯟ ꯂꯣꯝꯗꯒꯤ ꯇꯧꯕ ꯁꯥꯊꯤꯈ꯭ꯔꯕ ꯇꯦꯔꯣꯔꯤꯁꯁꯤꯡ ꯄꯍꯜꯒꯥꯝꯒꯤ ꯇꯧꯕꯗꯨ ꯃꯤ ꯀꯌꯥꯅꯣ ꯐꯥꯔꯦꯗꯅ, ꯑꯗꯨꯗꯒꯤ ꯂꯣꯏꯁꯤꯟꯈ꯭ꯔꯦꯗꯅ, ꯃꯐꯝ ꯇꯦꯔꯣꯔꯤꯁ ꯃꯌꯥꯝ ꯂꯩꯕ ꯃꯐꯝꯗꯣ꯫ ꯍꯣꯏ, ꯑꯗꯨꯅ ꯃꯄꯥꯟ ꯂꯩꯄꯥꯛ ꯑꯃꯅ ꯇꯧꯕꯅꯤꯅ ꯑꯗꯨꯗ ꯇꯧꯕ ꯑꯦꯛꯁꯟ ꯑꯗꯨꯗꯤ ꯁꯤꯗꯃꯛꯇꯗꯤ ꯌꯥꯗꯦ ꯍꯥꯏꯅ ꯈꯜꯂꯕꯁꯨ, ꯁꯔꯖꯤꯀꯦꯜ ꯁ꯭ꯇ꯭ꯔꯥꯏꯛ, ꯑꯣꯄꯔꯦꯁꯟ, ꯑꯗꯨꯒ ꯇꯦꯔꯣꯔꯤꯁ ꯑꯃꯗ ꯆꯠꯊꯕ, ꯅꯛꯁꯂꯥꯏꯠꯇ ꯆꯠꯊꯔꯤꯕ ꯃꯑꯣꯡ, ꯅꯛꯁꯂꯥꯏꯠ ꯀꯌꯥ ꯐꯥꯔꯦ, ꯀꯌꯥ ꯍꯥꯠꯂꯦ, ꯁꯔꯦꯟꯗꯔ ꯇꯧꯍꯜꯂꯦ ꯍꯥꯏꯅ ꯏꯟꯗꯤꯌꯥꯒꯤ ꯃꯐꯝ ꯀꯌꯥꯗ ꯂꯩꯔꯤꯕ, ꯑꯗꯨꯒ ꯑꯇꯩ ꯑꯇꯩ ꯇꯦꯔꯣꯔꯤꯁꯀꯤ ꯖꯝꯃꯨ ꯀꯥꯁꯃꯤꯔꯒꯨꯝꯕꯗ ꯇꯧꯔꯤꯕ ꯃꯌꯥꯝ ꯑꯁꯦ ꯑꯀꯟꯕ ꯃꯑꯣꯡ ꯑꯃꯗ ꯊꯛꯍꯜꯂꯦꯕ꯫ ꯑꯗ ꯃꯅꯤꯄꯨꯔ ꯍꯥꯏꯅ ꯍꯥꯏꯔꯛꯄꯁꯤꯗꯗꯤ ꯑꯩꯈꯣꯏꯁꯤ ꯑꯃꯔꯣꯝꯗꯗꯤ ꯑꯩꯈꯣꯏ ꯄꯨꯛꯅꯤꯡꯕꯨ ꯅꯨꯡꯁꯤ ꯅꯨꯡꯉꯥꯏ ꯑꯣꯏꯔꯕꯅꯤꯅꯦ꯫ ꯑꯩꯈꯣꯏ ꯚꯥꯔꯠꯇꯒꯤ ꯄꯥꯝꯖꯗ꯭ꯔꯦ, ꯇꯣꯉꯥꯟꯅ ꯂꯩꯖꯔꯒꯦ ꯍꯥꯏꯕꯁꯨ ꯉꯝꯗꯒꯨꯝ ꯇꯧ, ꯌꯥꯁꯨ ꯌꯥꯔꯣꯏꯗꯕ꯫ ꯂꯣꯅ ꯑꯩꯈꯣꯏ ꯉꯥꯛꯇꯅ ꯂꯩꯖꯔꯒꯦ ꯍꯥꯏꯕꯗꯨꯗꯤ ꯌꯥꯔꯣꯏꯗꯅ꯫ ꯂꯣ ꯑꯃꯅ ꯕꯥꯏꯟ ꯇꯧꯔꯤꯕꯅꯤꯅ ꯀꯣꯟꯁꯇꯤꯇ꯭ꯌꯨꯁꯟꯒꯤ ꯃꯈꯥꯗ꯫ ꯑꯗꯨꯗꯤ ꯆꯨꯝꯅ ꯇꯧꯕꯤꯔꯕ꯭ꯔꯥ? ꯀꯣꯟꯁꯇꯤꯇ꯭ꯌꯨꯁꯟꯗꯨꯗ "We are all equal" ꯍꯥꯏꯔꯦ, "in the eyes of law" ꯍꯥꯏꯔꯦ, ꯑꯗꯨꯒ ꯏꯟꯗꯤꯌꯥꯒꯤ ꯄ꯭ꯔꯖꯥ ꯄꯨꯝꯅꯃꯛꯇ ꯇꯧꯕ ꯇ꯭ꯔꯤꯠꯃꯦꯟꯁꯦ ꯃꯅꯤꯄꯨꯔꯒꯤ ꯄ꯭ꯔꯖꯥꯗ, ꯃꯅꯤꯄꯨꯔꯒꯤ ꯃꯩꯇꯩꯗ, ꯃꯅꯤꯄꯨꯔꯒꯤ ꯑꯇꯩ ꯀꯝꯃꯨꯅꯤꯇꯤꯗ ꯌꯦꯡꯉꯤꯕ ꯃꯤꯠꯌꯦꯡꯁꯤꯅ ꯀꯔꯝꯕ ꯃꯤꯠꯌꯦꯡ ꯌꯦꯡꯉꯤꯕꯅꯣꯕ? ꯑꯗꯨꯅ ꯁꯤꯒꯨꯝꯕ ꯃꯌꯥꯝ ꯑꯁꯤꯅ ꯑꯩꯈꯣꯏꯒꯤꯁꯤꯗ ꯑꯟꯄ꯭ꯔꯦꯁꯤꯗꯦꯟꯇꯦꯠ ꯀ꯭ꯔꯥꯏꯁꯤꯁ, ꯑꯁꯤ ꯑꯟꯄ꯭ꯔꯦꯁꯤꯗꯦꯟꯇꯦꯠ ꯀ꯭ꯔꯥꯏꯁꯤꯁ ꯍꯥꯏꯕꯁꯤ ꯀꯩꯅꯣꯗ ꯄꯥꯔꯂꯥꯃꯦꯟꯗ ꯕꯤꯃꯣꯜꯅ ꯍꯥꯏꯅꯤꯡꯉꯝꯕꯖꯥꯠꯅꯤ꯫ ꯑꯗꯣ ꯑꯩ ꯃꯥꯒꯤ ꯀꯩꯅꯣꯗꯁꯨ ꯑꯩ ꯇꯥꯔꯦ꯫ ꯑꯟꯄ꯭ꯔꯦꯁꯤꯗꯦꯟꯇꯦꯠ ꯀ꯭ꯔꯥꯏꯁꯤꯁ ꯍꯥꯏꯁꯤ ꯍꯥꯏꯍꯟꯅꯤꯡꯗꯦꯕ ꯏꯟꯗꯤꯌꯥꯅꯀꯣ꯫ ꯑꯗꯣ ꯑꯩꯈꯣꯏ ꯁꯤꯗꯗꯤ ꯐ꯭ꯔꯤ ꯁ꯭ꯄꯤꯆꯅꯤꯅ ꯄꯕ꯭ꯂꯤꯛꯀꯤꯗ ꯑꯩꯈꯣꯏꯅ ꯑꯦꯗ꯭ꯔꯦꯁ ꯇꯧꯕꯗꯗꯤ ꯌꯥꯏꯑꯕ꯫ ꯑꯟꯄ꯭ꯔꯦꯁꯤꯗꯦꯟꯇꯦꯠ ꯀ꯭ꯔꯥꯏꯁꯤꯁ ꯅꯦꯕ ꯃꯅꯤꯄꯨꯔꯗ ꯇꯧꯔꯤꯕꯁꯦ꯫ ꯑꯃꯨꯛꯇ ꯊꯣꯛꯈꯤꯗ꯭ꯔꯤꯕ ꯃꯑꯣꯡꯗ ꯍꯤꯟꯗꯨꯒ ꯃꯨꯁꯂꯤꯝꯒ ꯇꯧꯅꯕ ꯃꯑꯣꯡ, ꯅꯥꯒꯥꯒ ꯀꯨꯀꯤꯒ ꯇꯧꯅꯕ ꯃꯑꯣꯡ, ꯄꯥꯏꯊꯦꯒ ꯀꯨꯀꯤꯒ ꯇꯧꯕ, ꯃꯩꯇꯩꯒ ꯄꯥꯉꯜꯒ ꯇꯧꯕ, ꯂꯩꯈ꯭ꯔꯤꯕ ꯇꯣꯉꯥꯟ ꯇꯣꯉꯥꯟꯕ ꯊꯣꯛꯈ꯭ꯔꯤꯕ ꯃꯌꯥꯝꯁꯦ, ꯃꯁꯤꯒ ꯍꯧꯖꯤꯛ ꯀꯨꯀꯤ ꯂꯝꯍꯦꯟ ꯇꯨꯍꯦꯟꯕ ꯈꯔꯅ ꯀꯨꯀꯤ ꯄꯨꯝꯅꯃꯛ ꯑꯁꯤꯕꯨ ꯏꯟꯐ꯭ꯂꯨꯌꯦꯟꯁ ꯇꯧꯔꯦꯔꯒ ꯃꯆꯤꯟ ꯂꯣꯏꯅ ꯃꯦꯜꯂꯦꯔꯒ ꯁꯤꯗ ꯆꯠꯊꯔꯛꯏꯕ ꯃꯣꯏꯒꯤ MLA ꯃꯟꯇ꯭ꯔꯤ ꯐꯥꯎꯕ ꯌꯥꯎꯅ, BJP ꯐꯥꯎ ꯌꯥꯎꯅ, BJP ꯌꯥꯎꯋꯦꯅ ꯍꯥꯏꯒꯗꯕꯅꯤꯅꯦ꯫ ꯁꯤ BJP ꯇꯣꯉꯥꯟꯅ ꯊꯝꯃꯝꯕ ꯌꯥꯔꯣꯏ꯫ ꯃꯟꯇ꯭ꯔꯤ ꯑꯅꯤꯗꯨ BJPꯒꯤ ꯅꯠꯇ꯭ꯔꯣ? ꯍꯥꯟꯅꯒꯤ ꯄꯣꯄꯨꯂꯔ ꯒꯣꯔꯃꯦꯟ ꯂꯩꯔꯤꯉꯩꯗ ꯂꯥꯏꯔꯤꯄꯥꯎ ꯍꯥꯎꯀꯤꯞ, ꯅꯦꯝꯆꯥ ꯀꯤꯞꯒꯦꯟ, ꯑꯗꯨꯒ ꯃꯣꯏ MLA ꯇꯔꯦꯠ, ꯑꯍꯨꯝ ꯑꯃꯅ ꯁꯞꯄꯣꯔꯠ ꯇꯧꯕ ꯑꯣꯏꯔꯒꯁꯨ ꯇꯔꯦꯠꯇꯨ ꯚꯦꯔꯤ ꯃꯆ BJPꯅꯦꯕ꯫ BJPꯒꯤ ꯔꯨꯂꯤꯡ ꯄꯥꯔꯇꯤꯒꯤ ꯃꯟꯇ꯭ꯔꯤ ꯑꯣꯏꯔꯤꯕꯁꯤꯡꯅ ꯁꯔꯀꯥꯔ ꯊꯨꯒꯥꯏꯅꯕ, ꯑꯗꯨꯒꯤ ꯃꯅꯤꯄꯨꯔ ꯑꯁꯤ ꯊꯨꯒꯥꯏꯅꯕ ꯌꯨꯅꯤꯌꯟ ꯇꯦꯔꯤꯇꯣꯔꯤ ꯇꯥꯟꯕꯗ ꯇꯨꯃꯤꯟꯅ ꯂꯩꯕꯁꯤ ꯀꯔꯤ ꯍꯥꯏꯅꯣ? ꯁꯥꯏꯂꯦꯟ ꯁ꯭ꯄꯦꯛꯇꯦꯇꯔꯁꯤꯗꯤ ꯌꯥꯏ ꯍꯥꯏꯅ ꯂꯧꯒꯅꯦꯕ꯫ ꯂꯣ ꯀꯣꯔꯠꯇ ꯑꯣꯏꯔꯕꯗꯤ ꯑꯁꯣꯝꯗ ꯗꯤꯐꯦꯟꯗꯦꯟꯅ ꯂꯧꯔꯛꯄ ꯄ꯭ꯂꯤ ꯑꯗꯣ ꯄ꯭ꯂꯦꯟꯇꯤꯞꯅ ꯑꯣꯔ ꯅꯥꯀꯜ ꯑꯃꯅ ꯑꯣꯄꯣꯖꯤꯠ ꯄꯥꯔꯇꯤꯅ ꯃꯗꯨꯗ ꯗꯤꯅꯥꯏ ꯇꯧꯗ꯭ꯔꯕ, ꯅꯪꯅ ꯃꯆꯤꯟ ꯃꯆꯤꯟ ꯍꯥꯏꯔꯤꯕꯁꯦ, ꯂꯧꯁꯦ ꯑꯩꯒꯤꯅꯦꯅ ꯍꯥꯏꯔꯤꯕꯁꯦ ꯑꯔꯥꯟꯕꯅꯤ, ꯑꯩ ꯌꯥꯅꯤꯡꯗꯦ, ꯅꯪꯅ ꯑꯗꯨ ꯇꯧꯋꯦ ꯍꯥꯏꯔꯤꯕꯗꯣ ꯃꯗꯨ ꯑꯔꯥꯟꯕꯅꯤ, ꯑꯩ ꯌꯥꯅꯤꯡꯗꯦ, ꯀꯦꯇꯦꯒꯣꯔꯤꯀꯦꯜꯂꯤ ꯗꯤꯅꯥꯏ ꯇꯧꯔꯦ, ꯁ꯭ꯄꯦꯁꯤꯐꯤꯀꯦꯜꯂꯤ ꯗꯤꯅꯥꯏ ꯇꯧꯔꯦ ꯍꯥꯏꯗ꯭ꯔꯗꯤ ꯃꯥ ꯌꯥꯏ ꯍꯥꯏꯅ ꯂꯧꯒꯅꯤ ꯍꯥꯏꯔꯤꯕ꯫ ꯀꯔꯤꯒꯨꯝꯕ ꯄ꯭ꯂꯤ ꯑꯃ ꯂꯧꯔꯛꯑꯦ, ꯃꯗꯨꯕꯨ ꯌꯥꯏ ꯌꯥꯗꯦ ꯍꯥꯏꯗꯅ ꯇꯨꯃꯤꯟꯅ ꯆꯠꯈ꯭ꯔꯒꯗꯤ, ꯑꯣ, ꯃꯥ ꯇꯨꯃꯤꯟꯅ ꯈꯨꯝꯗ꯭ꯔꯕꯅꯤꯅ ꯃꯥ ꯌꯥꯏ ꯍꯥꯏꯅ ꯂꯧꯒꯅꯤ ꯍꯥꯏꯕꯒꯨꯝꯅ, ꯀꯨꯀꯤ ꯇꯦꯔꯣꯔꯤꯁꯁꯤꯡꯅ ꯇꯧꯕ ꯊꯕꯛꯇ ꯀꯨꯀꯤ ꯃꯟꯇ꯭ꯔꯤ, MLA, ꯀꯨꯀꯤ ꯂꯦꯖꯤꯁꯂꯦꯆꯔ, BLP, ꯀꯩꯅꯣꯒꯤ, BJP, ꯀꯨꯀꯤ ꯂꯦꯖꯤꯁꯂꯦꯆꯔꯁꯤꯡꯅ ꯇꯧꯔꯛꯏꯕ ꯊꯕꯛ, ꯃꯅꯤꯄꯨꯔ ꯊꯨꯒꯥꯏꯅꯕ ꯇꯧꯕ, ꯏꯟꯗꯤꯌꯥꯒꯤ ꯃꯥꯌꯣꯛꯇ ꯋꯥ ꯉꯥꯡꯈꯠꯂꯛꯏꯕꯁꯦ, ꯃꯁꯤꯗ ꯑꯦꯛꯠ ꯑꯣꯐ ꯇꯦꯔꯣꯔꯤꯖꯝꯅ ꯁꯧꯒꯠꯂꯤꯕꯁꯦ, ꯃꯁꯤꯗ ꯒꯣꯔꯃꯦꯟ ꯏꯟꯗꯤꯌꯥꯅ ꯌꯦꯡꯗꯅ ꯂꯩꯔꯕꯗꯤ ꯃꯣꯏꯁꯨ ꯑꯦꯛꯠ ꯑꯣꯐ ꯇꯦꯔꯣꯔꯤꯖꯝ ꯁꯧꯒꯠꯄꯅꯤ ꯍꯥꯏꯅ ꯂꯧꯒꯅꯦꯕ꯫ ꯑꯗꯨꯅ ꯚꯥꯔꯠꯃꯛꯀꯤ ꯑꯥꯏꯟꯗ ꯑꯃꯤꯠ ꯁꯥꯍꯅ ꯁꯦꯝꯗꯣꯛꯆꯔꯤꯕ ꯚꯥꯔꯇꯤꯌ ꯅ꯭ꯌꯥꯌ ꯁꯪꯍꯤꯇꯥ, ꯏꯟꯗꯤꯌꯟ ꯄꯦꯅꯦꯜ ꯀꯣꯗ, ꯑꯅꯧꯕ BNSꯀꯤ ꯁꯦꯛꯁꯟ 113, ꯃꯩꯇꯩꯂꯣꯟꯗ ꯍꯥꯏꯔꯒ ꯁꯦꯛꯁꯟ 113ꯗ ꯇꯦꯔꯣꯔꯤꯁ ꯑꯦꯛ ꯑꯁꯤ ꯀꯔꯤꯅꯣ ꯍꯥꯏꯁꯦ ꯍꯥꯟꯅꯗꯤ ꯏꯟꯗꯤꯌꯟ ꯄꯦꯅꯦꯜ ꯀꯣꯗꯇ ꯌꯥꯎꯔꯝꯗꯦ꯫ ꯑꯁꯤꯗ ꯍꯥꯏꯔꯦꯕ, ꯑꯗꯨꯒꯨꯝꯕ ꯀꯅꯥꯒꯨꯝꯕ ꯀꯥꯡꯂꯨꯞ ꯅꯠꯇ꯭ꯔꯒ ꯃꯤꯑꯣꯏ ꯈꯔꯅ ꯏꯟꯗꯤꯌꯥꯒꯤ ꯑꯄꯨꯟꯕꯒꯤ ꯁꯛꯇꯝ ꯊꯨꯒꯥꯏꯅꯕ ꯍꯣꯠꯅꯕ, ꯑꯣꯔ ꯅꯠꯇ꯭ꯔꯒ to strike terror in the minds of the people, ꯏꯟꯗꯤꯌꯥꯒꯤ ꯑꯄꯨꯟꯕꯒꯤ ꯁꯛꯇꯝ ꯊꯨꯒꯥꯏꯅꯕ ꯍꯣꯠꯅꯕꯗ ꯈꯨꯠꯂꯥꯏ ꯄꯥꯏꯔꯒ ꯃꯤ ꯍꯥꯠꯂꯕ ꯈꯣꯠꯂꯕ, ꯅꯠꯇ꯭ꯔꯒ ꯃꯤꯑꯣꯏ ꯀꯥꯡꯂꯨꯞ ꯑꯃꯗ ꯁ꯭ꯇ꯭ꯔꯥꯏꯛ ꯇꯦꯔꯔ, ꯑꯀꯤ ꯇꯨꯖꯨꯡꯕ, ꯇꯦꯔꯔ ꯍꯥꯏꯁꯦ ꯆꯨꯝꯅꯒꯤ ꯑꯦꯐ꯭ꯔꯦꯠ ꯇꯨ ꯐꯤꯌꯥꯔꯗꯨ ꯅꯠꯇ꯭ꯔꯦꯀꯣ, highest forms of the fearness, ꯀꯤꯕꯒꯤ ꯈ꯭ꯋꯥꯏꯗꯒꯤ ꯆꯥꯎꯕ ꯃꯑꯣꯡ ꯑꯗꯣ ꯇꯦꯔꯔ ꯀꯧꯋꯦꯕ꯫ ꯃꯩꯇꯩꯂꯣꯟꯗꯗꯤ ꯑꯀꯤ ꯇꯨꯖꯨꯡ ꯍꯥꯏꯇꯥꯔꯦ꯫ ꯊꯛ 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 ꯅꯤꯛꯄ ꯍꯦꯛ ꯀꯤꯕꯗꯣ, ꯌꯨꯝ ꯑꯃ ꯇꯨꯝꯅꯕ ꯍꯦꯛ ꯍꯥꯠꯇꯣꯛꯄ, ꯃꯤꯑꯣꯏ ꯃꯌꯥꯝ ꯑꯃ ꯍꯦꯛꯇ ꯍꯥꯠꯄ, ꯖꯦꯅꯣꯁꯥꯏꯠ ꯇꯧꯕ, ꯁꯤꯒꯨꯝꯕꯁꯤ ꯑꯦꯛꯠ ꯑꯣꯐ ꯇꯦꯔꯣꯔꯤꯖꯝꯅꯦꯕ꯫ ꯑꯗꯨꯅ ꯑꯗꯨꯒꯨꯝꯕ ꯇꯧꯔꯤꯕꯁꯤꯡ ꯑꯁꯦ, ꯃꯁꯤꯕꯨ ꯇꯦꯔꯣꯔꯤꯁ ꯑꯦꯛ ꯇꯧꯕꯒꯤꯗꯃꯛꯇ ꯃꯤ ꯁꯤꯕ ꯈꯣꯠꯄ ꯇꯧꯔꯒꯅ ꯂꯥꯏꯐ ꯏꯝꯄ꯭ꯔꯤꯖꯟꯃꯦꯟ ꯇꯧꯒꯅꯤ, ꯃꯄꯨꯟꯁꯤ ꯆꯨꯞꯄ ꯐꯥꯗꯣꯛ ꯇꯧꯒꯅꯤ, ꯍꯦꯡ ꯇꯧꯒꯅꯤ, ꯑꯗꯨꯒ ꯃꯤ ꯁꯤꯗ꯭ꯔꯒꯅ ꯆꯍꯤ 5ꯗꯒꯤ ꯇꯥꯗꯕꯗ ꯗꯟꯗꯤ ꯄꯤꯒꯅꯤ ꯍꯥꯏꯅ ꯂꯩꯔꯤꯑꯕꯀꯣ꯫ ꯂꯩꯔꯤꯕ ꯄꯣꯠ ꯑꯁꯦ ꯑꯃꯨꯛ ꯃꯈꯥꯗ ꯌꯥꯎꯔꯤꯕ 113ꯒꯤ ꯑꯃꯨꯛ ꯃꯈꯥꯁꯤꯗ ꯄ꯭ꯔꯣꯕꯤꯖꯟ ꯑꯃꯗ ꯑꯗꯨꯒꯨꯝꯕ ꯑꯦꯛ ꯑꯣꯐ ꯇꯦꯔꯣꯔꯤꯖꯝꯁꯤꯕꯨ ꯁꯧꯒꯠꯂꯕ, ꯑꯦꯕꯦꯠꯃꯦꯟ, ꯀꯟꯁꯄꯥꯌꯔ ꯇꯧꯔꯕ, ꯂꯧꯇꯨꯅꯔꯕ, ꯃꯁꯤꯕꯨ ꯊꯤꯡꯗ꯭ꯔꯕ, ꯃꯁꯤꯕꯨ ꯌꯥꯍꯜꯂꯕ, ꯑꯗꯨ ꯑꯣꯏꯔꯕꯗꯤ ꯃꯤꯗꯨꯁꯨ ꯑꯦꯛ ꯑꯣꯐ ꯇꯦꯔꯣꯔꯤꯖꯝꯅꯤ ꯍꯥꯏꯅ ꯂꯧꯒꯅꯦꯕ꯫ ꯐꯣꯔ ꯑꯦꯛꯖꯥꯝꯄꯜ, ꯄ꯭ꯔꯃꯥꯟ ꯑꯣꯏꯅ, ꯔꯥꯁꯀꯦꯜ ꯑꯃꯅ ꯑꯔꯥꯟꯕ ꯇꯧꯕ, ꯀ꯭ꯔꯤꯃꯤꯅꯦꯜ ꯑꯃꯅ ꯁꯣꯔꯣꯛ ꯃꯌꯥꯏꯗ ꯅꯨꯄꯤ ꯑꯃ ꯏꯖꯠ ꯃꯥꯡꯍꯟꯅꯕ ꯅꯠꯇ꯭ꯔꯒ ꯃꯤ ꯍꯥꯠꯅꯅꯕ ꯇꯧꯕꯗ ꯃꯌꯥꯝꯅ ꯌꯦꯡꯗꯨꯅ ꯂꯩꯔꯕ, ꯑꯆꯨꯝꯕ ꯄꯥꯝꯕ ꯑꯩꯅꯁꯨ ꯑꯗꯨꯝ ꯌꯦꯡꯗꯨꯅ, "ꯑꯁ, ꯑꯩꯗꯤ ꯀꯔꯤꯝ ꯉꯝꯖꯕ ꯁꯤꯗꯤ, ꯀ꯭ꯔꯤꯁꯅ ꯀ꯭ꯔꯤꯁꯅ, ꯆꯠꯂꯣ, ꯆꯠꯂꯣ, ꯆꯠꯂꯣ" ꯍꯥꯏꯅ ꯆꯠꯄꯁꯦ, ꯑꯩꯅ ꯀꯔꯤꯒꯨꯝꯕ ꯑꯩꯒꯤ ꯑꯉꯝꯕ ꯈꯔ ꯇꯧꯍꯧꯗ꯭ꯔꯒꯗꯤ ꯑꯩꯁꯨ ꯑꯔꯥꯟꯕ ꯇꯧꯕ ꯑꯗꯨꯗ ꯌꯥꯎꯏ, ꯁꯔꯨꯛ ꯌꯥꯏ ꯍꯥꯏꯅ ꯂꯧꯒꯅꯦꯕ꯫ ꯑꯗꯨꯗꯤ ꯑꯃꯨꯛ ꯍꯥꯏꯕ, ꯑꯗꯨꯗꯤ ꯑꯩ ꯑꯍꯜ ꯑꯃ ꯑꯣꯏꯅ ꯑꯩꯅ ꯀꯔꯤꯝ ꯇꯧꯕ ꯉꯝꯖꯗꯦ, ꯑꯗꯨꯗꯤ ꯀꯔꯤꯝ ꯇꯧꯕ ꯉꯝꯖꯗꯕ ꯑꯩꯅ ꯀꯩꯗꯧꯗꯣꯏꯅꯣ ꯍꯥꯏꯕ ꯌꯥꯏ꯫ ꯑꯩꯅ ꯉꯝꯕ ꯑꯃ ꯂꯩꯗꯅ, ꯃꯅꯥꯛ ꯅꯛꯅꯕ ꯃꯤ ꯑꯃꯗ, ꯗꯨꯀꯥꯟ ꯑꯃꯗ ꯐꯣꯟ ꯇꯧꯔꯒ, "ꯏꯕꯨꯡꯉꯣ, ꯄꯨꯂꯤꯁ ꯑꯝꯇ ꯀꯧꯕꯤꯌꯨ, ꯑꯁꯤꯗꯅꯦ, ꯁꯤꯒꯤ ꯃꯃꯥꯡ ꯑꯁꯤꯗ ꯒꯨꯟꯗꯥ ꯑꯅꯤ ꯑꯍꯨꯝꯅ ꯅꯨꯄꯥ ꯃꯆꯥ ꯑꯅꯤ ꯑꯍꯨꯝ ꯐꯨꯗꯅ ꯍꯥꯠꯀꯗꯒꯤ ꯇꯧꯔꯦ, ꯑꯝꯇ ꯀꯧꯕꯤꯌꯨ, ꯅꯠꯇ꯭ꯔꯒ ꯅꯣꯏ ꯀꯅꯥ ꯀꯅꯥ ꯂꯩꯒꯦ ꯃꯌꯥꯝ ꯊꯣꯛꯂꯣ ꯈꯣꯠꯂꯣ" ꯍꯥꯏꯅ ꯍꯥꯏꯕ ꯌꯥꯕ, ꯂꯥꯎꯕ ꯈꯣꯡꯕ, ꯃꯥꯅ ꯇꯧꯕ ꯌꯥꯕ ꯈꯔ ꯇꯧꯕ ꯌꯥꯏꯗꯅ꯫ ꯑꯗꯨꯕꯨ ꯑꯝꯇ ꯇꯧꯗ꯭ꯔꯒ ꯑꯩꯗꯤ ꯑꯐꯕꯅꯤ, ꯑꯁꯤꯒꯨꯝꯕꯁꯤꯗ ꯌꯥꯎꯕ ꯌꯥꯕ ꯍꯧꯅꯗꯦ, ꯑꯩꯗꯤ ꯖꯖꯅꯤ, ꯑꯩꯗꯤ ꯎꯀꯤꯜꯅꯤ, ꯑꯩꯗꯤ ꯄꯣꯂꯤꯇꯤꯁꯤꯌꯥꯟꯅꯤ, ꯑꯩꯗꯤ ꯃꯟꯇ꯭ꯔꯤꯅꯤ, ꯑꯗꯨꯒ ꯑꯩꯗꯤ ꯖꯦꯟꯇꯜꯃꯦꯟꯅꯤ, ꯑꯩ ꯆꯠꯂꯣ, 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 ꯆꯠꯂꯣ ꯍꯥꯏꯗꯅ ꯂꯥꯛꯈ꯭ꯔꯒꯗꯤ ꯐꯥꯎꯕ, ꯑꯗꯨ ꯐꯥꯎꯕ ꯊꯧꯗꯣꯛ ꯑꯗꯨꯗ ꯎꯈꯤꯕ ꯈꯪꯈꯤꯕ ꯑꯣꯏꯕꯅꯤꯅ ꯑꯗꯨꯐꯥꯎꯕ ꯃꯔꯥꯟꯗꯨꯗ ꯆꯦꯟꯅꯕꯗ ꯌꯥꯎꯔꯛꯀꯗꯣꯏꯅꯦꯕ꯫ ꯑꯗꯨꯒꯨꯝꯅ ꯁꯔꯀꯥꯔ ꯑꯣꯏꯔꯕꯁꯨ ꯁꯤꯗ ꯑꯃꯗꯤ ꯂꯩꯌꯦ, ꯄ꯭ꯔꯖꯥꯅ ꯇꯧꯕꯅ, ꯃꯆꯥꯅ ꯇꯧꯕꯅ "ꯑꯦ ꯙꯨꯠ" ꯍꯥꯏꯕ, ꯑꯆꯧꯕꯅ ꯇꯧꯕꯅ "ꯁꯣꯔꯤ" ꯍꯥꯏꯕꯒꯤ ꯐꯤꯕꯝꯁꯤꯗ ꯈꯥꯡ ꯇꯨꯄꯤ ꯎꯄꯛꯇꯕ, ꯑꯩꯈꯣꯏꯒꯤ ꯍꯦꯜꯃꯦꯠ ꯎꯄꯛꯇꯕ, ꯑꯗꯨꯒꯤꯅ ꯐꯥꯏꯟ ꯇꯧꯕ꯫ ꯑꯗꯨꯗꯒꯤ ꯃꯤ ꯍꯦꯟꯅ ꯇꯣꯡꯕ ꯒꯥꯔꯤ ꯃꯆꯥꯗ, ꯑꯗꯨꯒꯤꯅ ꯐꯥꯏꯟ ꯇꯧꯕ꯫ ꯑꯗꯨꯗꯒꯤ ꯒꯥꯔꯤ ꯃꯅꯨꯡꯗ ꯊꯧꯅ ꯊꯧꯅ ꯐꯣꯟ ꯇꯧꯕ, ꯑꯗꯨꯒꯤ ꯍꯥꯏꯗꯤ ꯑꯀꯥꯏ ꯑꯇꯣꯏ ꯈꯔ ꯑꯥꯏꯟꯅ ꯌꯥꯗꯕ ꯊꯕꯛ ꯇꯧꯕꯁꯦ ꯄꯨꯂꯤꯁꯃꯦꯟ ꯑꯃꯅ ꯑꯅꯤꯅ ꯐꯥꯔꯒ ꯗꯟꯗꯤ ꯄꯤꯕ ꯉꯝꯃꯦꯕ꯫ ꯋꯦꯔꯦꯁ ꯂꯝꯕꯤ ꯀꯣꯡꯀꯨꯠ ꯃꯌꯥꯝ ꯑꯃ ꯀꯣꯡꯀꯨꯠ, ꯀꯣꯡꯀꯨꯠ, ꯀꯣꯡꯀꯨꯠ ꯂꯩꯗꯅ, ꯑꯗꯨꯗ ꯊꯦꯡꯒꯥꯏꯅꯗꯅ ꯑꯗꯨꯒꯤ ꯃꯤ ꯁꯤꯔꯤꯕꯁꯦ, ꯑꯁꯤꯒꯤꯗꯤ ꯀꯅꯥꯅ ꯔꯦꯁꯄꯣꯟꯁꯤꯕꯜ ꯂꯧꯅꯤ? ꯑꯣꯀꯦ꯫ ꯁꯤꯒꯨꯝꯕ ꯄ꯭ꯔꯖꯥꯅ ꯆꯠꯄ ꯃꯩ ꯊꯥꯟꯗꯕꯒꯤ, ꯏꯁꯤꯡ ꯐꯪꯍꯟꯗꯕꯒꯤ, ꯂꯝꯕꯤ ꯁꯦꯝꯗꯕꯒꯤ, ꯇꯣꯂꯣꯞ ꯄꯤꯗꯕꯒꯤ, ꯑꯗꯨꯗꯒꯤ ꯌꯨꯝꯂꯩ ꯀꯩꯔꯩ ꯐꯍꯟꯗꯕꯒꯤ, ꯂꯥꯟ ꯂꯣꯏꯁꯤꯟꯗꯕꯒꯤ ꯄꯨꯝꯅꯃꯛ ꯑꯁꯤꯒꯤ ꯔꯦꯁꯄꯣꯟꯁꯤꯕꯤꯂꯤꯇꯤꯁꯤ ꯒꯚꯔꯟꯃꯦꯟꯅꯦꯕ꯫ ꯑꯗꯣ ꯒꯚꯔꯟꯃꯦꯟꯗꯤ ꯀꯔꯤꯝ ꯇꯧꯕ ꯌꯥꯗꯦꯅ ꯂꯩꯗꯧꯔꯤꯕ꯭ꯔꯥ? ꯄ꯭ꯔꯖꯥ ꯑꯩꯈꯣꯏꯅ ꯁꯣꯟꯕꯒꯤꯅꯤ꯫ ꯒꯚꯔꯟꯃꯦꯟꯁꯤꯁꯨ ꯗꯣꯛꯇ ꯐꯝꯍꯟꯒꯗꯕꯅꯤ, ꯍꯥꯏ ꯀꯣꯔꯠꯇ, ꯁꯨꯄ꯭ꯔꯤꯝ ꯀꯣꯔꯠꯇ ꯆꯤꯡꯈꯠꯂꯦꯔꯒ꯫ ꯑꯗꯨꯅ ꯑꯔꯣꯏꯕꯗ ꯑꯩꯅ ꯊꯝꯅꯤꯡꯉꯤꯕꯁꯤ, ꯑꯩꯈꯣꯏ ꯄꯨꯝꯅꯃꯛ ꯑꯁꯦ ꯒꯚꯔꯟꯃꯦꯟꯅ ꯇꯧꯖꯔꯛꯀꯅꯤ ꯍꯥꯏꯕꯗꯤ ꯌꯥꯔꯣꯏ, ꯑꯩꯗꯤ ꯇꯧꯖꯔꯛꯑꯣꯏꯅ ꯈꯜꯂꯤ꯫ ꯍꯣꯏ, ꯇꯧꯁꯨ ꯇꯧꯔꯛꯄ ꯌꯥꯏ꯫ ꯃꯣꯏ ꯇꯧꯅꯤꯡꯉꯛꯀꯅ ꯉꯁꯥꯏꯒꯤ ꯍꯦꯝꯆꯟꯗ꯭ꯔꯅ ꯍꯥꯏꯗꯨ, ꯏꯂꯦꯛꯁꯟ ꯂꯩꯕꯅꯤ, ꯈꯔ ꯇꯧꯁꯤꯟꯅꯔꯒ, "ꯑꯦ, ꯐꯔꯦ, ꯐꯔꯦ, ꯒꯚꯔꯟꯃꯦꯟ ꯑꯃ ꯁꯦꯝꯃꯦ, ꯁꯥꯟꯇꯤ ꯂꯥꯛꯑꯦ" ꯍꯥꯏꯖꯤꯟꯅꯔꯒꯀꯣ, ꯑꯗꯨꯁꯨ ꯑꯐꯕ ꯑꯣꯏꯔꯣꯏꯗꯧꯔꯤꯕꯅꯤ, ꯄꯥꯡꯅ ꯁꯥꯟꯅꯅꯕ꯫ ꯍꯣꯏ, ꯑꯗꯨꯅ ꯈꯤꯇꯪꯗꯤ ꯐꯅꯤ ꯄ꯭ꯔꯖꯥꯗꯒꯤ꯫ ꯀꯔꯤꯒꯤꯅꯣ ꯍꯥꯏꯕꯨ ꯑꯩꯈꯣꯏ ꯋꯥꯀꯠꯐꯝꯗꯤ ꯂꯩꯔꯦꯗꯅ꯫ ꯑꯣꯀꯦ꯫ ꯃꯥꯅ ꯀꯔꯤꯝ ꯇꯧꯕ ꯉꯝꯃꯛꯇ꯭ꯔꯁꯨ ꯊꯣꯡ ꯊꯤꯜꯂꯨꯕꯗꯤ ꯉꯝꯃꯦꯕ꯫ PRꯗꯗꯤ ꯊꯣꯡ ꯊꯤꯟꯐꯝ ꯂꯩꯇꯦꯕ꯫ ꯌꯦꯁ꯫ ꯊꯣꯡ ꯊꯤꯜꯂꯨꯕꯗꯨ ꯌꯣꯠꯇꯨꯝ ꯑꯃꯗ ꯈꯨꯠꯇꯨꯝꯅ ꯁꯨꯝ ꯁꯥꯔꯨꯕꯒ ꯆꯞ ꯃꯥꯟꯅꯩꯕ꯫ ꯑꯩꯈꯣꯏ ꯁꯤꯗꯗꯤ ꯐꯅ ꯐꯠꯇꯕ ꯃꯤ ꯑꯃ ꯑꯣꯏꯔꯣꯅꯦ, ꯆꯤꯐ ꯃꯤꯅꯤꯁꯇꯔꯗꯣ ꯃꯌꯥꯝ ꯆꯪꯅ 50, 100 ꯆꯪꯗꯅ ꯑꯩꯈꯣꯏ ꯆꯪꯉꯛꯀꯦ, ꯎꯅꯒꯦ ꯍꯥꯏꯅ ꯍꯥꯏꯕꯗ ꯌꯥꯅꯦꯕ꯫ ꯑꯗꯨꯅ ꯈꯤꯇꯪ ꯐꯩ ꯍꯥꯏꯕꯅꯤ꯫ ꯑꯗꯨ ꯑꯗꯨꯃꯛꯄꯨ ꯑꯗꯨ ꯇꯧꯔꯒ ꯃꯗꯨꯅ ꯍꯦꯛꯇ ꯁꯥꯟꯇꯤ ꯐꯪꯉꯅꯤ ꯍꯥꯏꯕꯗꯤ ꯅꯠꯇꯦꯕ꯫ ꯑꯣꯀꯦ꯫ ꯑꯗꯨꯅ ꯑꯩꯈꯣꯏ ꯄꯨꯝꯅꯃꯛ ꯃꯤꯀꯞ ꯊꯣꯛꯑꯁꯤ꯫ ꯑꯩꯈꯣꯏ ꯃꯤꯀꯞ ꯊꯣꯛꯇ꯭ꯔꯗꯤ, ꯄ꯭ꯔꯖꯥꯅ ꯃꯤꯀꯞ ꯊꯣꯛꯇ꯭ꯔꯗꯤ ꯃꯔꯥꯏꯅ ꯇꯧꯖꯔꯛꯀꯅꯤ, ꯇꯧꯖꯔꯛꯀꯅꯤ꯫ ꯍꯣꯏ, ꯇꯧꯕꯨꯗꯤ ꯇꯧꯔꯛꯀꯅꯤꯌꯦ꯫ ꯉꯁꯥꯏꯒꯤ ꯏꯁꯤꯡ ꯃꯊꯟꯇ ꯐꯝꯊꯔꯛꯄꯗꯣ, ꯑꯗꯨ ꯉꯥꯏꯁꯦ ꯍꯥꯏꯔꯒꯗꯤ ꯆꯍꯤ ꯀꯌꯥ ꯑꯃ ꯑꯩꯈꯣꯏ ꯋꯥꯃꯤꯟꯅꯗꯨꯅ ꯂꯩꯕ ꯇꯥꯕ꯫ ꯑꯗꯨꯅ ꯁ꯭ꯋꯥꯏꯗ ꯏꯝꯐꯥꯜꯗ ꯀꯔꯤꯗ ꯁꯍꯔꯗ ꯈꯔ ꯆꯥꯔꯤ ꯊꯛꯏ ꯍꯥꯏꯕꯁꯤꯅ ꯀꯩꯁꯨ ꯇꯧꯗꯦ꯫ ꯑꯣꯀꯦ꯫ ꯍꯥꯏꯕꯗꯨꯅ ꯏꯁꯩ ꯅꯣꯡꯃꯥꯏ ꯁꯛꯇꯅ ꯅꯠꯇꯦ, ꯃꯤꯒꯤ ꯏꯃꯨꯡ ꯃꯅꯨꯡꯗ ꯅꯨꯡꯉꯥꯏꯕ, ꯂꯩꯀꯥꯏꯗ ꯍꯔꯥꯎ ꯀꯨꯝꯍꯩ ꯇꯧꯕꯗꯨ ꯑꯗꯨ ꯇꯧꯒꯨꯝꯁꯦ ꯍꯥꯏꯕ ꯅꯠꯇꯦ꯫ ꯂꯥꯂꯛꯇ ꯋꯥꯔꯤꯕ IDPꯁꯤꯡꯅ ꯋꯥꯔꯝꯒꯗꯧꯕ, ꯑꯩꯈꯣꯏꯅ ꯊꯦꯡꯅꯕ ꯀꯥꯟꯗ ꯃꯣꯏ ꯎꯄꯥꯏ ꯂꯩꯇꯕ ꯃꯌꯥꯝ ꯑꯁꯦ, ꯁꯔꯀꯥꯔꯅꯁꯨ ꯄꯩꯁꯥ ꯄꯤꯌꯦꯅ ꯍꯥꯏꯔꯒ ꯂꯥꯈ 10 10 ꯄꯤꯅꯦꯅ ꯌꯥꯝ ꯌꯥꯝꯅ ꯂꯥꯎꯊꯣꯛꯈꯤꯕ ꯅꯠꯇ꯭ꯔꯥ? ꯍꯧꯒꯠꯂꯛꯄꯗ ꯁꯦꯟꯇꯔꯅ 5, ꯑꯗꯨꯒ ꯁ꯭ꯇꯦꯠꯅ 5, ꯑꯗꯣ ꯍꯧꯖꯤꯛ 3 ꯄꯤꯅꯦ ꯍꯥꯏꯔꯦ, 3ꯗꯨꯁꯨ ꯌꯧꯏ ꯌꯧꯗꯦ꯫ ꯆꯤꯡꯒꯤ ꯀꯥꯡꯕꯨꯗ ꯃꯩꯇꯩꯅ ꯇꯥꯔꯨꯕ ꯖꯒꯥꯗꯗꯤ ꯇꯨꯝꯅꯕ ꯃꯩ ꯆꯥꯛꯈ꯭ꯔꯦ, ꯑꯗꯨꯗ ꯂꯥꯈ 3꯫ ꯑꯗꯒꯤ ꯀꯨꯀꯤꯅ ꯂꯩꯔꯝꯕ, ꯏꯝꯐꯥꯜꯗ ꯂꯩꯔꯝꯕꯗꯤ ꯃꯣꯏꯗꯤ ꯇꯨꯝꯅꯕ ꯃꯩ ꯆꯥꯛꯇꯦ, ꯈꯔ ꯄꯩꯊꯣꯛ ꯄꯩꯁꯤꯟ, ꯑꯀꯥꯏ ꯑꯇꯣꯏ ꯈꯔ ꯊꯣꯛꯄꯅꯤ꯫ ꯑꯗꯨꯗꯗꯤ ꯅꯠꯇꯦ, ꯃꯣꯏꯒꯤꯁꯨ ꯁꯣꯛꯇꯦ ꯍꯥꯏꯕ ꯅꯠꯇꯦ꯫ ꯃꯣꯏꯒꯤ ꯈꯔ ꯁꯣꯛꯄꯗꯣ ꯑꯗꯨꯗ ꯄꯤꯕ ꯄꯩꯁꯥꯒ ꯇꯛꯊꯣꯛꯈ꯭ꯔꯕ, ꯕꯨꯜꯗꯣꯖꯔꯅ ꯇꯛꯊꯣꯛꯈ꯭ꯔꯕ, ꯃꯔꯨꯚꯨꯃꯤ ꯑꯣꯏꯈ꯭ꯔꯕ, ꯑꯗꯨꯗ ꯌꯨꯝ ꯁꯥꯅꯕ ꯄꯤꯕ ꯄꯩꯁꯥꯒ, ꯁꯤꯁꯨ ꯃꯥꯏ ꯃꯥꯒꯤ ꯁꯤꯆꯨꯋꯦꯁꯟꯗꯨꯒꯤ ꯃꯇꯨꯡ ꯏꯟꯅ ꯈꯦꯠꯅꯐꯝ ꯊꯣꯛꯑꯦꯕ꯫ ꯑꯗꯨꯅ ꯂꯥꯈ 10ꯅ ꯀꯗꯥꯏ ꯆꯠꯈ꯭ꯔꯦ, ꯑꯗꯒꯤ 7 ꯇꯧꯅꯤ ꯀꯗꯥꯏ ꯆꯠꯈ꯭ꯔꯦ, 3 ꯇꯧꯅꯤ ꯀꯗꯥꯏꯗ ꯆꯠꯈ꯭ꯔꯦ? ꯑꯩꯈꯣꯏꯁꯦ, ꯑꯩꯈꯣꯏ ꯄ꯭ꯔꯖꯥꯁꯦ, ꯑꯩ ꯏꯁꯥ ꯌꯥꯎꯅ ꯑꯩꯈꯣꯏꯁꯦ ꯃꯊꯤꯕꯣꯡ ꯄꯥꯟꯗꯕ ꯍꯥꯏꯁꯦ ꯑꯩꯈꯣꯏ ꯁꯤ ꯑꯣꯏꯔꯦꯗ꯫ ꯄꯨꯝꯅꯃꯛ ꯑꯁꯦ ꯂꯣ ꯀꯣꯔꯠꯇꯁꯨ ꯆꯠꯀꯗꯕꯅꯤ, ꯑꯗꯨꯁꯨ ꯀꯌꯥ ꯑꯃꯁꯨ ꯆꯠꯂꯤ ꯆꯠꯄꯕꯨꯗꯤꯀꯣ꯫ ꯑꯗꯒꯤ ꯂꯣ ꯀꯣꯔꯠꯅꯁꯨ ꯂꯣꯏꯅꯃꯛꯇꯨ ꯇꯧꯕ ꯉꯝꯕ ꯅꯠꯇꯦ꯫ ꯁꯔꯀꯥꯔ ꯄꯥꯏꯕ ꯅꯠꯇꯕꯅꯤꯅ ꯈꯔ ꯒꯥꯏꯗꯂꯥꯏꯟ ꯈꯔ ꯄꯤꯕ, ꯑꯗꯨ ꯇꯧꯑꯣꯅ ꯗꯥꯏꯔꯦꯛꯁꯟ ꯈꯔ ꯄꯤꯕꯅꯤ꯫ ꯑꯗꯨ ꯑꯩꯈꯣꯏ ꯄꯨꯝꯅꯃꯛꯅ ꯔꯥꯖꯅꯤꯇꯤ ꯇꯧꯕꯁꯤꯡꯅ ꯃꯤꯀꯞ ꯊꯣꯛꯑꯁꯤ, ꯑꯗꯨꯒ ꯁꯣꯁꯤꯌꯦꯜ ꯁ꯭ꯇꯦꯇꯁ ꯇꯣꯉꯥꯟ ꯇꯣꯉꯥꯟꯕ ꯂꯩꯔꯤꯕꯁꯤꯡꯅ ꯃꯤꯀꯞ ꯊꯣꯛꯃꯤꯟꯅꯔꯁꯤ ꯍꯥꯏꯕ ꯁꯨꯃꯥꯏꯅ ꯊꯝꯖꯒꯦ꯫ ꯑꯣꯀꯦ, ꯐꯖꯅ ꯊꯝꯕꯤꯒꯦ꯫ ꯃꯔꯨ